ꯃꯌꯥꯝꯕꯨ ꯑꯍꯥꯟꯕꯃꯛꯇꯗ ꯋꯥꯔꯤ ꯅꯆꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯉꯁꯤꯁꯨ ꯑꯩꯈꯣꯏꯅ ꯃꯤꯌꯥꯝꯒꯤꯗꯃꯛꯇ ꯄꯨꯗꯨꯅ ꯂꯥꯛꯆꯔꯤ ꯑꯩꯈꯣꯏꯅ ꯊꯥꯖꯔꯛꯄ ꯋꯥꯔꯤꯗ ꯅꯅꯥꯎ ꯃꯤꯠꯂꯪ ꯋꯥꯔꯤꯒꯤ 9ꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯇꯥꯃꯤꯟꯅꯔꯁꯤ꯫ 8ꯁꯨꯕ ꯇꯥꯡꯀꯛ ꯑꯗꯨꯒꯤ ꯂꯣꯏꯁꯤꯜꯂꯛꯄ ꯃꯇꯝ ꯑꯗꯨꯗ ꯂꯥꯏꯔꯤꯛꯁꯤꯡ ꯑꯗꯨ ꯐꯪꯈꯤꯕꯗꯒꯤ ꯑꯃꯥꯏꯕ ꯂꯕꯩ ꯍꯔꯥꯎꯕꯅ ꯈꯝ ꯊꯦꯡꯈ꯭ꯔꯦ꯫ ꯃꯥꯒꯤ ꯃꯆꯤꯟꯗꯒꯤ ꯁꯥꯎꯅꯤꯡꯕ ꯋꯥꯍꯩ ꯀꯌꯥ ꯑꯃ ꯁꯣꯜꯂꯤ꯫ ꯃꯔꯨꯑꯣꯏꯅ ꯅꯟꯗꯣ, ꯑꯗꯨꯒ ꯅꯟꯗꯣꯒꯤ ꯃꯅꯦꯅ ꯍꯤꯡꯂꯤꯉꯩ ꯃꯇꯝꯗ ꯃꯉꯣꯟꯗ ꯂꯥꯛꯆꯈꯤꯕ, ꯃꯥꯕꯨ ꯁꯥꯊꯤꯅ ꯅꯩꯈꯤꯕ ꯑꯣꯠꯈꯤꯕ ꯀꯌꯥ ꯑꯃ ꯇꯧꯕꯗꯒꯤ ꯆꯞ ꯆꯥꯅ ꯄꯔꯥ ꯈꯔ ꯇꯝꯕꯤꯔꯒꯦ ꯍꯥꯏꯗꯨꯅ ꯃꯅꯦ ꯑꯗꯨꯅ ꯁꯤꯔꯕ ꯃꯇꯨꯡꯗ ꯃꯍꯥꯛꯅ ꯂꯥꯏꯔꯣꯟ ꯀꯌꯥ ꯑꯃ ꯁꯣꯟꯗꯨꯅ ꯃꯅꯦ ꯑꯗꯨꯒꯤ ꯃꯪ ꯐꯥꯎꯕ ꯍꯣꯒꯥꯏꯗꯨꯅ ꯃꯈꯣꯏꯒꯤ ꯂꯩꯀꯥꯏ ꯑꯗꯨ ꯇꯝꯅꯍꯟꯅꯕ ꯊꯕꯛ ꯀꯌꯥ ꯑꯃ ꯇꯧꯈꯤꯕꯅꯤ꯫ ꯑꯗꯨꯕꯨ ꯅꯟꯗꯣꯒꯤꯗꯃꯛꯇ ꯃꯇꯦꯡ ꯄꯥꯡꯗꯨꯅ ꯂꯩꯔꯤꯕ ꯅꯅꯥꯎ ꯃꯤꯠꯂꯪꯒꯤ ꯃꯇꯦꯡꯗꯒꯤ ꯈꯨꯗꯤꯡꯃꯛꯁꯤꯡ ꯑꯁꯤ ꯑꯔꯦꯝꯕ ꯇꯥꯈꯤ, ꯃꯥꯏꯊꯤꯈꯤ꯫ ꯑꯗꯨꯒ ꯃꯍꯥꯛ ꯃꯁꯥꯕꯨ ꯁꯤꯅꯤꯡꯁꯤꯠꯇ ꯃꯥꯕꯨ ꯐꯨꯗꯨꯅ ꯊꯝꯂꯝꯃꯤ, ꯃꯈꯣꯡ ꯃꯈꯨꯠ ꯐꯥꯎꯕ ꯊꯨꯗꯦꯛꯂꯒ ꯊꯝꯕꯤꯔꯝꯕꯅꯤ꯫ ꯃꯁꯤꯗꯒꯤ ꯁꯥꯡꯂꯕ ꯆꯍꯤ ꯀꯌꯥ ꯑꯁꯦ ꯃꯁꯥꯗꯨ ꯂꯦꯡ ꯑꯣꯠꯄ ꯉꯝꯈꯤꯗꯕꯅ ꯃꯍꯥꯛ ꯁꯣꯏꯅꯥꯏꯕ ꯃꯤ ꯑꯃꯒꯤ ꯄꯨꯟꯁꯤꯗ ꯂꯩꯈꯤꯕꯅꯤ꯫ ꯍꯟꯗꯛ ꯑꯃꯨꯛ ꯃꯇꯝ ꯀꯨꯏꯔꯕꯒꯤ ꯇꯨꯡ ꯑꯁꯤꯗ ꯃꯁꯤꯒꯨꯝꯕ ꯂꯥꯏꯔꯤꯛꯁꯤꯡ ꯑꯁꯤ ꯐꯪꯕ ꯃꯇꯝ ꯑꯁꯤꯗ ꯀꯔꯤꯒꯨꯝꯕ ꯈꯔ ꯇꯧꯔꯒꯦ, ꯃꯁꯦ ꯅꯟꯗꯣꯅ ꯄꯥꯏꯕ ꯂꯥꯏꯔꯤꯛ ꯑꯣꯏꯒꯅꯤ꯫ ꯃꯁꯤ ꯐꯪꯂꯕꯗꯤ ꯑꯩꯅ ꯃꯥꯒꯤ ꯃꯊꯛꯇ ꯄꯥꯡꯊꯣꯛꯅꯤꯡꯕ ꯈꯨꯗꯤꯡꯃꯛꯁꯤꯡ ꯑꯁꯦ ꯄꯥꯡꯊꯣꯛꯄ ꯉꯝꯂꯒꯅꯤ ꯍꯥꯏꯗꯨꯅ ꯑꯃꯥꯏꯕꯁꯤꯅ ꯃꯥꯒꯤ ꯌꯨꯝ ꯍꯦꯛ ꯌꯧꯕꯒ ꯂꯥꯏꯔꯤꯛ ꯑꯁꯦ ꯃꯍꯥꯛꯅ ꯍꯦꯛ ꯍꯧꯕꯗꯒꯤ ꯂꯣꯏꯕ ꯐꯥꯎꯕ ꯄꯥꯗꯨꯅ ꯅꯩꯅꯕ ꯌꯥꯕ ꯀꯌꯥ ꯑꯃ ꯅꯩꯅꯕ ꯍꯧꯔꯛꯈꯤ꯫ ꯂꯥꯏꯔꯤꯛ ꯑꯁꯦ ꯃꯍꯥꯛꯅ ꯄꯥꯗꯨꯅ ꯅꯩꯅꯕ ꯃꯇꯝ ꯑꯁꯤꯗ ꯆꯌꯣꯜ ꯑꯃꯒꯤ ꯃꯇꯝ ꯑꯁꯦ ꯌꯨꯝꯗꯒꯤ ꯁꯨꯡꯊꯣꯛ ꯊꯣꯛꯈꯤꯗꯦ꯫ ꯃꯥꯒꯤ ꯃꯅꯤꯡꯒꯤ ꯀꯥ ꯑꯃ ꯅꯧꯅ ꯁꯥꯗꯨꯅ ꯃꯁꯤꯗ ꯂꯥꯏꯔꯤꯛ ꯑꯁꯤꯒꯤ ꯃꯇꯥꯡꯗ ꯐꯖꯅ ꯀꯨꯞꯅ ꯅꯩꯅꯕꯅꯤ, ꯄꯥꯕꯅꯤ꯫ ꯅꯟꯗꯣꯒꯤ ꯏꯃꯨꯡꯗꯤ ꯑꯁꯣꯝꯗ ꯑꯋꯥꯕ ꯍꯥꯏꯕꯗꯣ ꯊꯣꯏꯅ ꯍꯦꯟꯅ ꯀꯔꯤꯃꯠꯇ ꯂꯩꯇ꯭ꯔꯕꯅꯤ, ꯑꯗꯨꯝ ꯅꯨꯡꯉꯥꯏꯔꯕꯅꯤ꯫ ꯃꯃꯥꯅꯕꯨꯗꯤ ꯅꯨꯄꯤ ꯑꯃ ꯊꯤꯍꯟꯅꯤꯡꯏ, ꯑꯗꯨꯕꯨ ꯅꯟꯗꯣꯗꯤ ꯅꯅꯥꯎ ꯃꯤꯠꯂꯪꯒ ꯃꯥꯒ ꯄꯨꯟꯈꯤꯕ ꯃꯇꯝ ꯑꯁꯤꯗ ꯃꯉꯣꯟꯗ ꯑꯗꯨꯒꯨꯝꯕꯒꯤ ꯋꯥꯈꯜ ꯑꯁꯦ ꯀꯔꯤꯃꯠꯇ ꯂꯩꯇꯕꯅꯤ꯫ ꯃꯤꯠꯂꯪꯅꯁꯨ ꯃꯇꯝ ꯑꯌꯥꯝꯕꯗ ꯄꯤꯛꯂꯤꯕꯤ ꯅꯅꯥꯎ ꯁꯨꯃꯤꯂꯥꯒꯤꯗꯃꯛꯇ ꯌꯥꯝꯅ ꯍꯣꯠꯅꯩ, ꯌꯥꯝꯅ ꯈꯜꯂꯤ꯫ ꯃꯥꯅ ꯆꯠꯈꯤꯕ ꯂꯝꯕꯤꯁꯤꯡꯗ ꯑꯗꯨꯝ ꯇꯨꯡ ꯀꯣꯏꯅ ꯏꯜꯂꯤ꯫ ꯃꯥꯅꯕꯨ ꯀꯩꯅꯣꯝꯃ ꯄꯥꯝꯂꯕꯗꯤ ꯃꯤꯠꯂꯪꯒꯤ ꯊꯣꯛꯄ ꯄꯥꯝꯕꯩ ꯑꯃ ꯇꯧꯗꯨꯅ ꯑꯗꯨꯃꯛ ꯄꯤꯔꯝꯃꯤ꯫ ꯅꯣꯡꯃꯁꯨ ꯅꯅꯥꯎ ꯁꯨꯃꯤꯂꯥꯅ ꯁ꯭ꯀꯨꯜ ꯍꯜꯂꯛꯄ ꯃꯇꯝꯅꯤ꯫ ꯉꯁꯤꯗꯤ ꯃꯕꯣꯛꯅꯁꯨ ꯅꯟꯗꯣꯅꯁꯨ ꯃꯥꯕꯨ ꯂꯧꯕ ꯂꯥꯛꯇ꯭ꯔꯦ꯫ ꯃꯈꯣꯡꯅ ꯃꯍꯥꯛ ꯃꯇꯣꯝꯇꯃꯛ ꯑꯗꯨꯝ ꯂꯥꯛꯄꯅꯤ꯫ ꯂꯥꯛꯄ ꯃꯇꯝꯗ ꯑꯇꯣꯞꯄ ꯃꯈꯣꯏꯒ ꯂꯥꯏꯔꯤꯛ ꯇꯝꯃꯤꯟꯅꯕ ꯃꯃꯥꯟꯅꯕꯁꯤꯡꯁꯨ ꯑꯗꯨꯝ ꯂꯥꯛꯃꯤꯟꯅꯩ꯫ ꯃꯇꯝ ꯑꯁꯤꯗ ꯀꯔꯤꯒꯨꯝꯕ ꯑꯃꯒꯤ ꯋꯥꯍꯧꯗꯒꯤ ꯃꯃꯥꯟꯅꯕꯤ ꯑꯃꯒ ꯃꯥꯒ ꯃꯔꯩ ꯌꯦꯠꯅꯔꯛꯏ꯫ ꯃꯃꯥꯟꯅꯕꯤꯗꯨꯅ ꯍꯥꯟꯅ ꯃꯥꯕꯨ ꯏꯟꯊꯨꯔꯝꯃꯤ, ꯇꯨꯔꯝꯃꯤ꯫ ꯃꯗꯨꯗ ꯅꯅꯥꯎ ꯁꯨꯃꯤꯂꯥ ꯑꯁꯦ ꯈꯔ ꯁꯣꯛꯂꯝꯃꯤ꯫ ꯁꯣꯛꯄꯗꯒꯤ ꯁꯥꯎꯅꯤꯡꯕꯗꯨꯅ ꯃꯥꯅ ꯑꯃꯨꯛ ꯃꯃꯥꯟꯅꯕꯤ ꯑꯗꯨꯕꯨ ꯏꯜꯂꯝꯃꯤ꯫ ꯃꯃꯥꯟꯅꯕꯤꯗꯨꯁꯨ ꯇꯨꯔꯝꯃꯤ꯫ ꯇꯨꯈꯤꯕꯗꯒꯤ ꯑꯃꯗꯨꯗꯤ ꯀꯞꯂꯒ ꯂꯩꯈꯤꯔꯝꯃꯤ꯫ ꯅꯅꯥꯎ ꯁꯨꯃꯤꯂꯥꯁꯨ ꯁꯣꯛꯂꯤꯕꯅꯤ, ꯑꯗꯨꯕꯨ ꯃꯥꯗꯤ ꯀꯞꯇꯦ꯫ ꯅꯨꯄꯤ ꯃꯆꯥ ꯑꯃꯗꯨꯒꯤꯗꯤ ꯃꯃꯥ ꯑꯗꯨꯅ ꯃꯥꯕꯨ ꯂꯧꯕ ꯂꯥꯛꯏ꯫ ꯃꯇꯝ ꯑꯁꯤꯗ ꯑꯗꯨꯝꯅ ꯑꯉꯥꯡ ꯑꯅꯤꯗꯨꯒꯤ ꯃꯇꯧꯗꯨ ꯎꯕ ꯃꯇꯝ ꯑꯁꯤꯗ ꯃꯃꯥ ꯍꯥꯏꯕꯁꯤꯗꯤ ꯃꯆꯥꯒꯤ ꯃꯤꯆꯪ ꯆꯪꯏ ꯍꯥꯏꯕꯗꯨꯅꯤ꯫ ꯅꯅꯥꯎ ꯁꯨꯃꯤꯂꯥꯗ ꯑꯣꯟꯁꯤꯟꯗꯨꯅ ꯉꯥꯡꯕ ꯆꯩꯕꯇ ꯅꯠꯇꯅ ꯃꯅꯪꯒꯟꯗ ꯐꯥꯎꯕ ꯊꯥꯗꯨꯅ ꯐꯨꯔꯝꯃꯤ꯫ ꯑꯗꯨꯒ ꯇꯥꯕꯗ ꯅꯨꯡꯉꯥꯏꯔꯣꯏꯗꯕ ꯋꯥ ꯌꯥꯝꯅ ꯍꯥꯏꯔꯝꯃꯤ꯫ ꯃꯤꯃꯥꯟꯅꯗꯕ, ꯍꯧꯔꯛꯐꯝ ꯈꯪꯗꯕ ꯑꯉꯥꯡ ꯍꯥꯏꯕꯁꯤꯗꯤ ꯑꯁꯨꯝꯅ ꯇꯧꯕꯅꯤ, ꯂꯝꯇꯨ ꯌꯥꯝꯅ ꯍꯦꯟꯕꯅꯤ꯫ ꯃꯇꯨꯡꯗ ꯃꯁꯤꯒꯨꯝꯕ ꯇꯧꯕ ꯇꯥꯔꯕꯗꯤ ꯅꯈꯖꯥꯏꯗꯨ ꯇꯦꯛꯀꯅꯤ ꯍꯥꯏꯗꯨꯅ ꯌꯥꯝꯅ ꯊꯃꯣꯏ ꯁꯣꯛꯄ ꯋꯥꯁꯦ ꯅꯨꯄꯤꯗꯨꯅ ꯍꯥꯏꯔꯝꯕꯅꯤ꯫ ꯅꯅꯥꯎ ꯁꯨꯃꯤꯂꯥ ꯑꯁꯦ ꯑꯗꯨꯝꯅ ꯉꯥꯡꯂꯝꯕ ꯆꯩꯔꯝꯕ ꯃꯇꯝ ꯑꯁꯤꯗ ꯌꯥꯝꯅ ꯂꯧꯁꯤꯡ ꯂꯩꯕ ꯑꯉꯥꯡꯅꯤ꯫ ꯃꯍꯥꯛ ꯃꯕꯨꯛꯅꯤꯡ ꯅꯨꯡꯁꯤꯗꯨꯅ ꯃꯃꯤꯠꯇ ꯏꯔꯥ ꯆꯦꯟꯗꯨꯅ ꯃꯥ ꯀꯞꯈꯤ꯫ ꯀꯞꯅ ꯀꯞꯅ ꯊꯋꯥꯏ ꯌꯥꯝꯅ ꯆꯥꯛꯅ ꯃꯍꯥꯛꯁꯦ ꯑꯗꯨꯃꯛ ꯂꯥꯛꯈꯤꯔꯝꯃꯤ, ꯈꯣꯡꯊꯥꯡ ꯈꯔ ꯊꯥꯡꯕ ꯍꯧꯔꯕꯅꯤ꯫ ꯃꯥꯅ ꯈꯣꯡꯊꯥꯡ ꯈꯔ ꯊꯥꯡꯈꯤꯕ ꯃꯇꯝ ꯑꯁꯤꯗ ꯑꯗꯨꯃꯛ ꯅꯅꯥꯎ ꯃꯤꯠꯂꯪꯅꯁꯨ ꯃꯥꯕꯨ ꯁꯦꯟꯅꯕ ꯊꯤꯕ ꯂꯥꯛꯂꯕꯅꯤ꯫ ꯑꯁꯣꯝꯗꯅ ꯃꯆꯥ ꯑꯗꯨ ꯄꯨꯗꯨꯅ ꯅꯨꯄꯤ ꯑꯗꯨ ꯆꯠꯈ꯭ꯔꯦ꯫ ꯃꯍꯥꯛꯁꯨ ꯌꯥꯝꯅ ꯂꯥꯞꯅ ꯆꯠꯈꯤꯕ ꯅꯠꯇꯦ꯫ ꯌꯧꯁꯤꯜꯂꯛꯄ ꯃꯇꯝ ꯑꯁꯤꯗ ꯑꯉꯥꯡꯗꯨꯒꯤ ꯃꯥꯏꯊꯣꯡꯗ ꯇꯥꯔꯤꯕ ꯑꯋꯥꯕ ꯅꯨꯡꯉꯥꯏꯇꯕ ꯃꯃꯤ, ꯃꯃꯤꯠꯇ ꯏꯔꯥ ꯆꯦꯜꯂꯤꯕꯗꯨ ꯎꯕ ꯃꯇꯝ ꯑꯁꯤꯗ ꯃꯤꯠꯂꯪꯅ ꯀꯔꯤ ꯃꯔꯝꯒꯤꯗꯃꯛꯇꯅꯣ ꯍꯥꯏꯗꯨꯅ ꯃꯥꯒꯤ ꯃꯍꯩꯒꯤ ꯆꯥꯡ ꯌꯦꯡꯅ ꯌꯦꯡꯂꯝꯃꯤ꯫ ꯃꯇꯝ ꯑꯗꯨꯗ ꯊꯣꯛꯈ꯭ꯔꯤꯕ ꯇꯧꯈ꯭ꯔꯤꯕ ꯊꯧꯗꯣꯛ ꯑꯁꯦ ꯃꯥꯒꯤ ꯃꯤꯠꯇ ꯎꯔꯔꯦ꯫ ꯃꯁꯤꯗꯒꯤ ꯃꯤꯠꯂꯪꯅ ꯀꯔꯤꯒꯨꯝꯕ ꯈꯔ ꯇꯧꯔꯒꯦ ꯍꯥꯏꯗꯨꯅ ꯅꯅꯥꯎ ꯁꯨꯃꯤꯂꯥꯒꯤ ꯃꯁꯥꯁꯤꯗ ꯃꯍꯥꯛꯁꯦ ꯆꯪꯁꯤꯟꯈ꯭ꯔꯦ, ꯇꯨꯡꯁꯤꯟꯈ꯭ꯔꯦ꯫ ꯆꯠꯂꯝꯕ ꯅꯅꯥꯎ ꯁꯨꯃꯤꯂꯥ ꯑꯁꯦ ꯆꯞ ꯂꯦꯞꯇꯨꯅ ꯃꯥꯒꯤ ꯃꯥꯏꯊꯣꯡ ꯑꯁꯦ ꯂꯩꯊꯣꯔꯛꯏ, ꯑꯗꯨꯒ ꯑꯉꯥꯡ ꯄꯨꯗꯨꯅ ꯆꯠꯂꯤꯕ ꯅꯨꯄꯤ ꯑꯁꯦ ꯃꯥꯅ ꯌꯥꯝꯅ ꯀꯟꯅ ꯀꯧꯔꯛꯏ꯫ ꯌꯥꯝꯅ ꯎꯁꯤꯠꯇꯕꯒꯤ ꯃꯑꯣꯡꯗ, ꯇꯥꯈꯠꯄꯒꯤ ꯃꯑꯣꯡꯗ, "ꯍꯦ ꯅꯨꯄꯤ, ꯍꯦ ꯃꯧ, ꯅꯪ ꯉꯥꯏꯈꯣ" ꯍꯥꯏꯗꯨꯅ ꯌꯥꯝꯅ ꯀꯟꯅ ꯂꯥꯎꯔꯛꯄꯅꯤ꯫ ꯂꯥꯎꯔꯛꯄ ꯃꯇꯝ ꯑꯁꯤꯗ ꯑꯉꯥꯡ ꯄꯨꯗꯨꯅ ꯆꯠꯂꯝꯕ ꯅꯨꯄꯤ ꯑꯁꯤ ꯆꯞ ꯂꯦꯞꯄꯤ꯫ ꯀꯅꯥꯗꯅꯣ ꯍꯥꯏꯗꯨꯅ ꯃꯉꯣꯟꯗ ꯌꯦꯡꯕꯅꯤ꯫ ꯃꯇꯝ ꯑꯁꯤꯗ ꯅꯅꯥꯎ ꯁꯨꯃꯤꯂꯥꯅ ꯈꯨꯠ ꯊꯤꯟꯗꯨꯅ, "ꯅꯪꯉꯣꯟꯗꯅꯤꯅꯦ, ꯅꯪꯉꯣꯟꯗꯅꯤ, ꯂꯥꯎ, ꯂꯥꯎ, ꯂꯥꯎ꯫ ꯑꯩꯉꯣꯟꯗ ꯋꯥ ꯉꯥꯡꯕ ꯅꯪ ꯍꯧꯖꯤꯛ ꯅꯁꯝꯗꯣ ꯑꯩꯅ ꯐꯣꯏꯕ ꯇꯥꯔꯦ꯫ ꯀꯅꯥꯅ ꯉꯝꯕꯅꯣ ꯍꯥꯏꯕꯗꯨ ꯏꯕꯥꯅꯤ ꯌꯦꯡꯅꯕ ꯇꯥꯔꯦ꯫ ꯏꯕꯥꯅꯤ ꯍꯧꯖꯤꯛ ꯅꯦꯠꯊꯠꯅꯕ ꯇꯥꯔꯦ, ꯅꯝꯈꯥꯏꯅꯕ ꯇꯥꯔꯦ" ꯍꯥꯏꯗꯨꯅ ꯑꯉꯥꯡ ꯑꯗꯨꯅ ꯑꯆꯧꯕ ꯃꯤ ꯑꯃꯒꯤ ꯃꯑꯣꯡꯗ ꯋꯥ ꯍꯥꯏꯔꯛꯄꯅꯤ꯫ ꯃꯗꯨꯗꯒꯤ ꯅꯨꯄꯤ ꯑꯗꯣ ꯑꯉꯥꯡ ꯑꯗꯨ ꯄꯨꯔꯝꯕꯗꯒꯤ, "ꯑꯦ, ꯀꯔꯤ ꯑꯉꯥꯡ ꯃꯆꯥꯅꯣꯅꯦ? ꯏꯁ, ꯑꯍꯜꯒꯤ ꯃꯇꯧꯗꯒ ꯋꯥ ꯉꯥꯡꯉꯤꯅꯦ꯫ ꯉꯁꯤꯗ ꯅꯪ ꯐꯨꯕ ꯇꯥꯔꯦꯗꯅ, ꯉꯁꯤꯗꯤ ꯅꯪ ꯅꯈꯖꯥꯏꯗꯨ ꯊꯥꯕ ꯇꯥꯔꯦ, ꯉꯁꯤꯗꯤ ꯅꯪ ꯄꯤꯡ ꯂꯥꯎꯍꯟꯕ ꯇꯥꯔꯦ" ꯍꯥꯏꯗꯨꯅ ꯅꯨꯄꯤ ꯑꯁꯦ ꯆꯪꯁꯤꯜꯂꯛꯏ꯫ ꯅꯅꯥꯎ ꯁꯨꯃꯤꯂꯥꯒꯤ ꯃꯅꯥꯛꯇ ꯆꯪꯁꯤꯜꯂꯛꯇꯨꯅ ꯂꯦꯞꯈ꯭ꯔꯦ꯫ ꯑꯗꯨꯒ, "ꯀꯔꯤ ꯍꯥꯏꯕ? ꯅꯃꯥꯒꯨꯝꯕ ꯑꯩꯉꯣꯟꯗ ꯊꯛꯁꯤ ꯈꯥꯁꯤ ꯌꯥꯎꯗꯕ, ꯍꯥ? ꯀꯔꯤ ꯍꯥꯏꯕ? ꯊꯥꯖꯤꯜꯂꯨꯔꯥ? ꯊꯥꯖꯤꯜꯂꯨꯔꯥ?" ꯍꯥꯏꯗꯨꯅ ꯃꯥꯒꯤ ꯃꯈꯨꯠ ꯑꯁꯤꯅ ꯊꯥꯊꯔꯛꯄꯅꯤ꯫ ꯃꯇꯝ ꯑꯁꯤꯗ ꯅꯅꯥꯎ ꯁꯨꯃꯤꯂꯥꯅ ꯃꯈꯨꯠ ꯑꯗꯨ ꯇꯥꯞ ꯄꯥꯏꯈ꯭ꯔꯦ꯫ ꯑꯗꯨꯒ ꯂꯩꯊꯦꯛꯇꯨꯅ ꯃꯈꯨꯠ ꯑꯁꯦ ꯇꯨꯡꯂꯣꯝꯗ ꯃꯥꯅ ꯄꯥꯏꯗꯨꯅ, "ꯀꯔꯤ ꯎꯁꯤꯠꯇꯕ? ꯑꯉꯥꯡ ꯑꯩꯉꯣꯟꯗ ꯎꯁꯤꯠꯇ꯭ꯔꯕꯗꯤ ꯅꯪ ꯍꯧꯖꯤꯛ ꯀꯩꯗꯧꯒꯦꯕ? ꯑꯩꯉꯣꯟꯗ ꯀꯩꯗꯧꯒꯦꯕ?" ꯍꯥꯏꯗꯨꯅ ꯂꯩꯊꯦꯛꯄ ꯃꯇꯝ ꯑꯁꯤꯗ ꯅꯨꯄꯤ ꯑꯗꯣ ꯍꯦꯛꯇ ꯆꯩꯅꯥ ꯈꯥꯡꯕꯗ ꯀꯩꯅꯣꯝꯃ ꯇꯧꯔꯝꯃꯦ꯫ "ꯑꯦ, ꯀꯩꯅꯣꯅꯦ? ꯑꯉꯥꯡ ꯑꯁꯤꯅ ꯑꯩꯕꯨ ꯂꯩꯈ꯭ꯔꯦꯅꯦ꯫ ꯑꯦ, ꯑꯦ, ꯑꯌꯣ, ꯑꯌꯣ, ꯑꯌꯣ!" ꯍꯥꯏꯗꯨꯅ ꯃꯥꯁꯦ ꯃꯨꯛ ꯊꯦꯛꯅꯕ ꯌꯥꯝꯅ ꯀꯟꯅ ꯍꯣꯠꯅꯩ꯫ ꯃꯁꯤꯗꯒꯤ ꯑꯉꯛꯄ ꯐꯪꯂꯕ ꯃꯑꯣꯡ ꯃꯇꯧ ꯀꯌꯥ ꯑꯃ ꯅꯅꯥꯎ ꯁꯨꯃꯤꯂꯥꯅ ꯄꯥꯡꯊꯣꯛꯄ ꯍꯧꯔꯛꯏ꯫ "ꯑꯩꯗꯤ ꯅꯨꯄꯤꯒꯤ ꯁꯝ ꯐꯣꯏꯅꯕꯒꯤ ꯈꯨꯠꯐꯨꯅ ꯑꯗꯣ ꯅꯪꯉꯣꯟꯗ ꯇꯧꯕꯤꯔꯣꯏ꯫ ꯅꯨꯄꯥꯒꯤ ꯃꯑꯣꯡꯗ ꯅꯍꯥꯛꯁꯦ ꯑꯩꯅ ꯐꯨꯕ ꯇꯥꯔꯦ꯫ ꯑꯍꯜ ꯑꯣꯏꯖꯔꯕꯁꯨ ꯋꯥꯔꯧꯕ ꯌꯥꯗꯦ, ꯈꯔ ꯊꯤꯛ ꯇꯧꯕ ꯇꯥꯔꯦ" ꯍꯥꯏꯗꯨꯅ ꯍꯥꯏꯔꯛꯏ꯫ ꯌꯥꯝꯅ ꯎꯁꯤꯠꯇꯕꯒꯤ ꯃꯑꯣꯡꯗ ꯑꯍꯜ ꯑꯔꯤꯕꯒꯤ ꯃꯑꯣꯡ ꯃꯇꯧꯗꯨꯅ ꯋꯥ ꯍꯥꯏꯔꯛꯏ꯫ ꯃꯃꯥꯟꯅꯕꯤꯗꯨꯗ ꯃꯥꯅ ꯌꯦꯡꯉꯤ, "ꯏꯃꯥꯟꯅꯕꯤ, ꯈꯔ ꯌꯦꯡꯉꯨ, ꯅꯃꯥꯁꯤ ꯂꯝ ꯍꯦꯜꯂꯤ, ꯈꯔ ꯋꯥꯔꯛꯀꯦ"꯫ ꯑꯁꯨꯝꯅ ꯍꯥꯏꯔꯒ ꯃꯥꯒꯤ ꯃꯁꯥꯗꯗꯤ ꯅꯅꯥꯎ ꯃꯤꯠꯂꯪꯒꯤ ꯊꯋꯥꯏ ꯑꯁꯤ ꯃꯥꯒꯤ ꯁꯛꯇꯝ ꯑꯁꯤ ꯌꯥꯎꯔꯤꯕꯅꯤꯅ ꯄꯥꯏ ꯄꯥꯏꯗꯨꯅ ꯂꯩ ꯂꯩꯔꯒ ꯅꯨꯄꯤ ꯑꯁꯦ ꯍꯦꯛꯇ ꯀꯥꯎꯊꯠꯂꯝꯃꯤ꯫ ꯇꯧꯔꯤꯕ ꯐꯨꯔꯤꯕ ꯑꯁꯤꯁꯨ ꯂꯝꯕꯤ ꯃꯇꯥꯏ ꯑꯃꯗꯅꯤ꯫ ꯅꯅꯥꯎ ꯁꯨꯃꯤꯂꯥꯅ ꯍꯦꯛꯇ ꯃꯃꯥꯏꯁꯤꯗ ꯈꯨꯇꯨꯝ ꯑꯁꯤꯅ ꯊꯤꯜꯂ ꯊꯤꯜꯂꯒ, "ꯈꯪꯕ꯭ꯔꯥ? ꯈꯪꯕ꯭ꯔꯥ? ꯈꯪꯕ꯭ꯔꯥ?" ꯍꯥꯏꯗꯨꯅ ꯇꯧ ꯂꯩꯔꯝꯃꯤ꯫ ꯑꯉꯥꯡ ꯑꯃꯗꯨꯗꯤ ꯃꯃꯥꯗꯣ ꯑꯗꯨꯝꯅ ꯐꯨꯔꯒ ꯂꯩꯕ ꯃꯇꯝ ꯑꯁꯤꯗ ꯄꯥꯈꯠꯈꯤꯕꯅ ꯃꯥꯁꯦ ꯄꯪꯀꯞꯇ ꯀꯞꯄꯤ꯫ ꯑꯗꯨꯒ ꯂꯝꯕꯤ ꯃꯇꯥꯏꯗ ꯂꯥꯛꯄ ꯃꯤꯁꯤꯡꯅ ꯑꯣꯏꯔꯤꯕ ꯃꯑꯣꯡ ꯃꯇꯧ ꯑꯁꯤ ꯎꯕꯗ ꯃꯈꯣꯏꯁꯨ ꯉꯛꯄꯅ ꯀꯩꯅꯣꯝ ꯇꯧꯔꯝꯃꯤ꯫ ꯄꯤꯛꯈ꯭ꯔꯕ ꯆꯍꯤ 6-7ꯇ ꯆꯪꯂꯤꯕ ꯑꯉꯥꯡ ꯑꯃꯅ ꯑꯁꯨꯝꯅ ꯅꯨꯄꯤ ꯑꯃꯕꯨ ꯅꯨꯄꯥ ꯃꯁꯦꯟ ꯐꯨꯅꯕꯗꯧꯅ ꯂꯩꯔ ꯂꯩꯔꯒ ꯄꯪꯄꯥꯏꯗ ꯄꯥꯏꯔꯒ ꯀꯥꯎꯕ, ꯄꯪꯊꯤꯟꯗ ꯊꯤꯟꯕ ꯃꯑꯣꯡ ꯃꯇꯧ ꯑꯁꯤꯗ, "ꯑꯦ, ꯀꯔꯤꯅꯣ? ꯀꯔꯤꯅꯣ? ꯑꯩꯈꯣꯏꯅ ꯎꯔꯤꯕꯁꯤꯕꯨ ꯀꯔꯤꯅꯣ, ꯀꯔꯤꯅꯣ?" ꯍꯥꯏꯗꯨꯅ ꯃꯌꯥꯝ ꯑꯁꯤ ꯉꯛꯇꯨꯅ ꯌꯦꯡꯅꯩ꯫ ꯈꯥꯝꯗꯣꯛꯄꯒꯤ ꯃꯍꯨꯠꯇ ꯃꯈꯣꯏꯁꯦ ꯉꯛꯄꯅ ꯀꯩꯅꯣꯝꯃ ꯇꯧꯔꯝꯃꯤ꯫ ꯃꯁꯤꯗꯒꯤ ꯇꯣꯠꯄ ꯌꯥꯕ ꯇꯣꯠꯂꯦ, ꯌꯩꯕ ꯌꯥꯕ ꯌꯩꯔꯦ꯫ ꯃꯇꯨꯡ ꯇꯥꯔꯛꯄꯗ ꯅꯅꯥꯎ ꯁꯨꯃꯤꯂꯥꯅ, "ꯌꯥꯔꯦ, ꯅꯍꯥꯛꯀꯤ ꯅꯆꯥꯅꯨꯄꯤꯁꯦ ꯄꯨꯔꯒ ꯆꯠꯈ꯭ꯔꯣ꯫ ꯑꯩꯉꯣꯟꯗ ꯃꯇꯨꯡꯗ ꯂꯝ ꯍꯦꯜꯂꯕꯗꯤ ꯈꯪꯉꯨ, ꯑꯩꯒꯤ ꯍꯧꯅꯕꯤꯗꯣ ꯈꯪꯉꯨ" ꯍꯥꯏꯗꯨꯅ ꯃꯈꯨꯠ ꯑꯁꯤ ꯐꯥꯎꯕ ꯎꯁꯤꯜꯂꯛꯏ꯫ ꯀꯤꯕꯗ ꯂꯣꯏꯔꯦ ꯅꯨꯄꯤꯁꯦ꯫ "ꯏꯕꯦꯝꯃ, ꯏꯆꯥꯅꯨꯄꯤ, ꯆꯠꯁꯤꯜꯂꯣ꯫ ꯏꯁ, ꯃꯇꯥ ꯑꯃ ꯑꯉꯥꯡꯅꯤ, ꯃꯇꯥ ꯑꯃ ꯑꯉꯥꯡꯅꯤ" ꯍꯥꯏꯗꯨꯅ ꯃꯆꯥꯗꯨ ꯆꯦꯠꯅ ꯀꯣꯟꯗꯨꯅ ꯃꯁꯥꯗ ꯆꯩꯅꯥ ꯐꯅ ꯈꯥꯡꯂꯕꯁꯨ ꯃꯍꯥꯛꯁꯦ ꯀꯤꯗꯨꯅ ꯆꯠꯈꯤꯔꯝꯃꯤ꯫ ꯂꯝꯕꯤ ꯃꯇꯥꯏꯗ ꯆꯠꯂꯝꯕ ꯅꯨꯄꯥꯋꯣ ꯅꯨꯄꯤꯌꯣ ꯑꯉꯥꯡ ꯑꯁꯤꯒꯤ ꯃꯇꯧ ꯑꯁꯤꯕꯨ ꯉꯛꯅ ꯉꯛꯅ ꯃꯈꯣꯏꯁꯨ ꯌꯦꯡꯂꯤ꯫ ꯌꯦꯡꯂꯤꯕ ꯃꯌꯥꯝ ꯑꯗꯨꯕꯨ ꯎꯕꯗ ꯅꯅꯥꯎ ꯁꯨꯃꯤꯂꯥꯅ ꯃꯈ꯭ꯋꯥꯡ ꯃꯦꯠꯇꯨꯅ ꯃꯌꯥꯝ ꯑꯗꯨꯗ ꯃꯥꯒꯤ ꯃꯤꯠ ꯑꯁꯤꯅ ꯀꯣꯏꯂꯩ ꯂꯩꯗꯨꯅ ꯌꯦꯡꯂꯛꯏ꯫ ꯉꯁꯥꯏ ꯃꯈꯩ ꯑꯉꯥꯡ ꯑꯗꯨꯒꯤ ꯇꯧꯈ꯭ꯔꯤꯕ ꯃꯑꯣꯡ ꯃꯇꯧ ꯀꯌꯥ ꯑꯁꯤꯗ ꯃꯈꯣꯏꯁꯦ ꯉꯛꯁꯨ ꯉꯛꯏ, ꯀꯤꯁꯨ ꯀꯤꯔꯤꯕꯅꯤ꯫ ꯌꯦꯡꯂꯝꯕꯁꯤꯡ ꯑꯗꯨ ꯇꯨꯃꯤꯟ ꯇꯨꯃꯤꯟ ꯆꯠꯅꯈ꯭ꯔꯦ꯫ ꯅꯅꯥꯎ ꯁꯨꯃꯤꯂꯥꯁꯨ ꯌꯨꯝꯂꯣꯝꯗ ꯋꯥ ꯂꯥꯟ ꯀꯔꯤꯃꯠꯇ ꯉꯥꯡꯗꯅ ꯇꯨꯃꯤꯟꯅ ꯁꯨꯝ ꯂꯥꯛꯑꯝꯃꯤ꯫ ꯑꯗꯨꯒ ꯃꯈꯣꯏꯒꯤ ꯂꯩꯀꯥꯏꯁꯤ ꯌꯧꯔꯛꯄ ꯃꯇꯝ ꯑꯁꯤꯗ ꯃꯤ ꯈꯔ ꯍꯥꯡꯕ, ꯀꯅꯥ ꯑꯃꯠꯇ ꯂꯩꯇꯕ ꯃꯇꯝ ꯑꯁꯤꯗ ꯃꯥꯒꯤ ꯃꯁꯥꯗꯒꯤ ꯃꯤꯠꯂꯪ ꯑꯁꯦ ꯊꯣꯛꯈꯤꯔꯝꯃꯤ꯫ ꯃꯤꯠꯂꯪ ꯊꯣꯛꯈꯤꯕ ꯃꯇꯝ ꯑꯁꯤꯗ ꯅꯅꯥꯎ ꯁꯨꯃꯤꯂꯥꯁꯦ ꯃꯁꯥꯗ ꯀꯔꯤꯒꯨꯝꯕ ꯍꯩꯅꯗꯕꯒꯤ ꯃꯑꯣꯡ ꯃꯇꯧ ꯑꯃꯗꯤ ꯐꯥꯎꯏ꯫ ꯅꯅꯥꯎ ꯁꯨꯃꯤꯂꯥꯅ ꯑꯀꯣꯏꯕꯁꯤꯗ ꯀꯣꯏꯅ ꯀꯣꯏꯅ ꯇꯨꯡ ꯍꯟꯅ ꯌꯦꯡꯉꯤ꯫ ꯃꯥꯅ ꯌꯦꯡꯂꯤꯕ ꯃꯇꯧ ꯑꯗꯨ ꯎꯕꯗ ꯃꯤꯠꯂꯪꯅ ꯅꯣꯛꯐꯦꯠ ꯅꯣꯛꯐꯦꯠ ꯇꯧꯅ ꯌꯦꯡꯂꯤ꯫ "ꯎꯔꯣꯏꯅꯦ, ꯅꯪꯅ ꯑꯩꯕꯨ ꯌꯦꯡꯉꯤꯗꯨ ꯎꯔꯣꯏꯅꯦ" ꯍꯥꯏꯗꯨꯅ ꯃꯤꯠꯂꯪꯅ ꯅꯥꯀꯜ ꯑꯃꯗꯒꯤ ꯁꯣꯜꯂꯤ꯫ ꯅꯅꯥꯎ ꯁꯨꯃꯤꯂꯥ ꯌꯨꯝ ꯌꯧꯈ꯭ꯔꯦ꯫ ꯑꯗꯨꯒ ꯉꯁꯥꯏ ꯅꯅꯥꯎ ꯁꯨꯃꯤꯂꯥꯒꯤ ꯃꯑꯣꯡ ꯃꯇꯧ ꯑꯗꯨꯕꯨ ꯎꯔꯤꯕ ꯂꯩꯀꯥꯏ ꯑꯃꯗꯤ ꯑꯇꯣꯞꯄ ꯂꯩꯀꯥꯏꯒꯤ ꯃꯤꯁꯤꯡ ꯑꯗꯨ ꯐꯥꯎꯕ ꯋꯥꯔꯤ ꯁꯥꯟꯅꯩ꯫ "ꯑꯁ, ꯅꯟꯗꯣꯟꯅ ꯌꯣꯛꯂꯤꯕ ꯑꯉꯥꯡ ꯑꯗꯣ ꯃꯑꯣꯡ ꯑꯃꯅꯤ, ꯁꯥꯊꯤꯕꯅ ꯀꯩꯅꯣꯝꯃ ꯇꯧꯏ꯫ ꯑꯁ, ꯑꯁ, ꯃꯥꯗꯤ ꯐꯨꯅꯕꯗ ꯐꯖꯅ ꯍꯩꯕ ꯑꯉꯥꯡ ꯑꯣꯏꯔꯝꯃꯤ꯫ ꯆꯥꯎꯈ꯭ꯔꯕ ꯆꯍꯤ 40-50 ꯁꯨꯔꯕ ꯃꯤ ꯐꯥꯎꯕ ꯍꯦꯛꯇ ꯌꯩꯕꯤꯅꯤ, ꯍꯦꯛꯇ ꯐꯨꯕꯤꯅꯤ" ꯍꯥꯏꯗꯨꯅ ꯋꯥꯔꯤ ꯑꯁꯤ ꯄꯪꯁꯥ ꯁꯥꯟꯅꯈꯤꯔꯝꯃꯤ꯫ ꯈꯨꯗꯤꯡꯃꯛ ꯃꯤꯠꯂꯪꯅ ꯇꯧꯍꯜꯂꯤꯕ ꯉꯥꯛꯇꯅꯤ, ꯃꯤꯠꯂꯪꯒꯤ ꯃꯇꯦꯡꯗꯒꯤ ꯈꯨꯗꯤꯡꯃꯛ ꯑꯣꯏꯍꯜꯂꯤꯕ ꯉꯥꯛꯇꯅꯤ꯫ ꯃꯁꯤꯗ ꯅꯠꯇꯦ, ꯃꯇꯨꯡ ꯇꯥꯔꯛꯄꯗ ꯅꯅꯥꯎ ꯁꯨꯃꯤꯂꯥꯒꯤꯗꯃꯛꯇ ꯅꯅꯥꯎ ꯃꯤꯠꯂꯪꯅ ꯊꯕꯛ ꯀꯌꯥ ꯑꯃ ꯃꯇꯦꯡ ꯄꯥꯡꯉꯤ꯫ ꯅꯨꯡꯉꯥꯏ ꯅꯨꯡꯉꯥꯏꯕ ꯌꯥꯝꯅ ꯇꯧꯕꯤꯔꯤ꯫ ꯅꯅꯥꯎ ꯁꯨꯃꯤꯂꯥꯁꯨ ꯃꯊꯣꯡ ꯃꯔꯝ ꯈꯪꯗꯅ ꯃꯥꯒꯤꯗꯃꯛꯇ ꯈꯨꯗꯤꯡꯃꯛꯁꯤꯡ ꯑꯁꯦ ꯅꯤꯡꯕ ꯊꯨꯡꯍꯟꯕ ꯃꯇꯝꯗ ꯃꯥꯒꯤ ꯃꯁꯥꯗ ꯌꯥꯝꯅ ꯍꯔꯥꯎꯖꯔꯝꯃꯤ꯫ ꯑꯁꯣꯝꯗꯅ ꯅꯥꯀꯜ ꯑꯃꯗꯅ ꯀꯔꯤ ꯀꯝꯗꯧꯔꯤ? ꯑꯃꯥꯏꯕ ꯂꯕꯩ ꯃꯥꯒꯤ ꯍꯣꯠꯅꯕꯁꯦ ꯁꯨꯡꯂꯦꯞ ꯂꯦꯞꯇꯦ꯫ ꯑꯁꯨꯝꯅ ꯍꯣꯠꯅꯕ ꯌꯥꯕ ꯍꯣꯠꯅꯕ, ꯃꯥꯅ ꯊꯕꯛꯁꯤꯡ ꯑꯁꯦ ꯉꯝꯅꯕ ꯄꯥꯡꯊꯣꯛꯅꯕ ꯍꯣꯠꯅꯕ ꯃꯇꯝ ꯑꯁꯤꯗ ꯊꯥ ꯑꯃꯒꯤ ꯃꯌꯥꯁꯦ ꯆꯞ ꯆꯥꯅ ꯆꯪꯈꯤꯔꯝꯃꯤ꯫ ꯍꯧꯖꯤꯛꯇꯤ ꯑꯃꯥꯏꯕ ꯂꯕꯩꯅ ꯅꯨꯃꯤꯗꯥꯡꯒꯤ ꯃꯇꯝ ꯌꯧꯔꯛꯄ ꯈꯨꯗꯤꯡꯒꯤ ꯃꯍꯥꯛ ꯆꯥꯡ ꯌꯦꯡꯕ ꯍꯧꯔꯛꯂꯤ꯫ ꯃꯍꯥꯛꯅ ꯊꯕꯛ ꯑꯁꯦ ꯉꯝꯒꯗꯧꯔꯤꯕ꯭ꯔꯥ, ꯀꯔꯝꯅ ꯄꯥꯡꯊꯣꯛꯁꯤꯒꯦ ꯍꯥꯏꯗꯨꯅ ꯆꯥꯡ ꯌꯦꯡꯕ ꯍꯧꯔꯛꯏ꯫ ꯃꯥꯅ ꯆꯥꯡ ꯌꯦꯡꯂꯤꯕꯁꯤꯁꯨ ꯅꯨꯃꯤꯗꯥꯡꯒꯤ ꯃꯇꯝꯗ ꯈꯛꯇꯅꯤ꯫ ꯄꯨꯡ 7:30, 8 ꯇꯥꯔꯛꯄ ꯃꯇꯝ ꯑꯁꯦ ꯃꯥꯒꯤ ꯌꯥꯝꯅ ꯇꯣꯏꯅ ꯆꯥꯡ ꯌꯦꯡꯕ ꯃꯇꯝꯅꯤ꯫ ꯅꯨꯃꯤꯠ ꯑꯁꯤꯅ ꯀꯔꯤ ꯀꯝꯗꯧꯔꯤ ꯍꯥꯏꯕ ꯃꯇꯝ ꯑꯁꯤꯗ ꯅꯟꯗꯣꯒ ꯑꯍꯥꯟꯕꯗ ꯄꯨꯜꯂꯝꯕ ꯃꯈꯣꯏ ꯂꯩꯀꯥꯏꯒꯤ ꯃꯤ ꯑꯍꯨꯝ ꯑꯗꯣ ꯍꯧꯖꯤꯛꯇꯤ ꯃꯈꯣꯏꯁꯨ ꯒ꯭ꯌꯥꯟ ꯐꯅꯌꯥꯝꯅ ꯇꯥꯔꯕꯅꯤ꯫ ꯅꯟꯗꯣꯒ ꯃꯈꯣꯏꯒ ꯐꯖꯅ ꯄꯨꯜꯂꯕꯅꯤ꯫ ꯃꯈꯣꯏ ꯃꯇꯨꯡ ꯇꯥꯔꯛꯄꯗ ꯌꯨ ꯅꯣꯡ ꯀꯔꯤꯃꯠꯇ ꯊꯛꯈꯤꯗ꯭ꯔꯕꯅꯤ꯫ ꯅꯨꯃꯤꯠ ꯑꯁꯤꯒꯤ ꯅꯨꯃꯤꯗꯥꯡꯗ ꯃꯈꯣꯏꯁꯦ ꯆꯥꯛ ꯆꯔꯥ ꯑꯃ ꯆꯥꯅꯁꯤ ꯍꯥꯏꯗꯨꯅ ꯃꯈꯣꯏꯒꯤ ꯂꯨꯆꯤꯡꯕ ꯅꯨꯄꯥ ꯑꯗꯨꯅ ꯄꯥꯎ ꯄꯤꯔꯛꯄꯗꯒꯤ ꯃꯈꯣꯏꯒꯤ ꯌꯨꯝꯗ ꯅꯟꯗꯣ ꯑꯗꯨꯒ ꯃꯃꯥꯟꯅꯕ ꯃꯈꯣꯏ ꯑꯅꯤ ꯑꯁꯤꯒ ꯄꯨꯟꯅ ꯃꯈꯣꯏ ꯆꯥꯛ ꯆꯥꯅꯕ ꯆꯠꯈꯤꯕꯅꯤ꯫ ꯅꯟꯗꯣ ꯆꯠꯄ ꯃꯇꯝ ꯑꯁꯤꯗ ꯃꯤꯠꯂꯪꯁꯨ ꯅꯟꯗꯣꯒꯤ ꯃꯇꯨꯡ ꯏꯜꯂꯒ ꯆꯠꯈꯤꯕꯅꯤ꯫ ꯑꯁꯨꯝꯅ ꯂꯨꯆꯤꯡꯕ ꯅꯨꯄꯥ ꯑꯗꯨꯒꯤ ꯃꯌꯨꯝꯗ ꯃꯈꯣꯏꯅ ꯆꯥꯛ ꯆꯥꯅꯗꯨꯅ ꯁꯪꯒꯣꯏꯗ ꯅꯨꯡꯉꯥꯏꯅ ꯐꯝꯂꯒ ꯍꯔꯥꯎꯅ ꯂꯩꯔꯤꯉꯩ ꯃꯇꯝ ꯑꯁꯤꯗꯅꯤ꯫ ꯑꯁꯣꯝ ꯅꯥꯀꯟꯗꯅ ꯃꯃꯥ ꯑꯗꯣ ꯃꯍꯥꯛ ꯆꯥꯛ ꯊꯣꯡꯂꯤ꯫ ꯑꯗꯨꯒ ꯅꯅꯥꯎ ꯁꯨꯃꯤꯂꯥꯁꯨ ꯆꯥꯛꯁꯪꯒꯤ ꯃꯆꯤ ꯑꯃꯗ ꯊꯥꯎꯃꯩ ꯃꯆꯥ ꯑꯃ ꯊꯥꯟꯗꯨꯅ ꯂꯥꯏꯔꯤꯛ ꯄꯥꯔꯤ꯫ ꯑꯁꯨꯝꯅ ꯇꯧꯔꯤꯉꯩ ꯃꯇꯝ ꯑꯁꯤꯗꯅꯤ ꯂꯥꯕꯩꯅ ꯃꯥꯒꯤ ꯅꯥꯀꯟꯗ ꯅꯟꯗꯣꯒꯤ ꯌꯨꯝ ꯑꯗꯨꯒꯤ ꯑꯣꯏꯒꯗꯧꯔꯤꯕ ꯃꯑꯣꯡ ꯃꯇꯧ ꯑꯁꯦ ꯃꯥꯅ ꯌꯦꯛꯈ꯭ꯔꯦ꯫ ꯑꯗꯨꯒ ꯀꯦꯟꯗꯜ ꯃꯊꯤ ꯃꯌꯥꯝ ꯊꯥꯗꯔꯤ꯫ ꯃꯤꯇꯝ ꯃꯆꯥ ꯑꯃꯅꯤ ꯁꯥꯔꯤ꯫ ꯑꯗꯨꯒ ꯍꯧꯖꯤꯛꯇꯤ ꯊꯕꯛ ꯑꯁꯤ ꯍꯧꯔꯒꯦ ꯍꯥꯏꯗꯨꯅ ꯃꯍꯥꯛꯅ ꯊꯕꯛ ꯑꯁꯤ ꯇꯞꯅ ꯇꯞꯅ ꯄꯥꯡꯊꯣꯛꯄ ꯍꯧꯕ ꯍꯧꯔꯛꯏ꯫ ꯀꯨꯏꯍꯧꯗꯦ, ꯄꯨꯡꯈꯥꯏ ꯄꯨꯡ ꯑꯃꯒꯤ ꯃꯅꯨꯡ ꯑꯁꯤꯗꯅꯤ ꯅꯟꯗꯣ ꯑꯃꯗꯤ ꯃꯤꯠꯂꯪꯅ ꯌꯨꯝꯗ ꯍꯜꯂꯛꯇ꯭ꯔꯤꯉꯩ ꯃꯇꯝ ꯑꯁꯤꯗꯅꯤ꯫ ꯑꯁꯣꯝꯗꯗꯤ ꯂꯥꯕꯩꯒꯤ ꯀꯜꯂꯕ ꯁꯥꯊꯤꯔꯕ ꯆꯥꯡꯌꯦꯡ ꯀꯌꯥ ꯑꯃ ꯍꯧꯔꯛꯏ꯫ ꯅꯟꯗꯣꯒꯤ ꯃꯃꯥ ꯑꯁꯤꯅ ꯆꯥꯛꯁꯪꯗ ꯆꯥꯛ ꯊꯣꯡꯂꯒ ꯂꯩꯔꯤꯉꯩ ꯃꯇꯝ ꯑꯁꯤꯗꯅꯤ꯫ ꯃꯈꯣꯏꯒꯤ ꯃꯅꯤꯡꯂꯣꯝꯗ ꯏꯪꯈꯣꯜ ꯌꯥꯝꯅ ꯆꯥꯎꯅ ꯂꯩꯔꯤ꯫ ꯑꯌꯥꯝꯕꯅ ꯀꯣꯕꯤ ꯉꯥꯛꯇ ꯊꯥꯏ꯫ ꯃꯈꯣꯏꯒꯤ ꯀꯣꯕꯤ ꯃꯔꯛ ꯑꯁꯤꯗ ꯂꯥꯛꯈ꯭ꯔꯦ꯫ ꯑꯗꯨꯃꯛ ꯀꯣꯕꯤ ꯃꯔꯛ ꯑꯁꯤꯗ ꯀꯣꯏꯆꯠ ꯆꯠꯂꯒ ꯂꯩꯈ꯭ꯔꯕꯅꯤ꯫ ꯃꯃꯥ ꯑꯁꯤꯅ ꯆꯥꯛ ꯊꯣꯡꯅ ꯊꯣꯡꯅ ꯑꯗꯨꯃꯛ ꯃꯅꯤꯡꯒꯤ ꯊꯣꯡ ꯑꯁꯤ ꯍꯥꯡꯗꯣꯛꯇꯨꯅ ꯈꯨꯖꯥꯝ ꯍꯩꯗꯣꯛꯀꯦ ꯍꯥꯏꯗꯨꯅ ꯇꯞꯅ ꯊꯣꯛꯄꯅꯤ꯫ ꯃꯍꯥꯛꯅ ꯀꯣꯕꯤ ꯃꯔꯛ ꯑꯁꯣꯝꯗ ꯑꯣꯏꯅ ꯃꯍꯥꯛꯅ ꯏꯁꯤꯡ ꯑꯗꯣ ꯍꯦꯛ ꯆꯥꯏꯕ ꯃꯇꯝ ꯑꯁꯤꯗ ꯀꯣꯕꯤ ꯃꯔꯛꯇ ꯀꯔꯤꯒꯨꯝꯕ ꯑꯃꯈꯛ ꯒꯨꯗꯨ ꯒꯨꯗꯨ ꯒꯨ ꯆꯦꯟꯈꯤꯕꯒꯤ ꯁꯥꯎꯝ ꯑꯁꯦ ꯃꯃꯥ ꯑꯗꯨꯗ ꯎꯕꯅꯤ꯫ "ꯑꯦ, ꯀꯔꯤꯅꯣ? ꯍꯨꯏꯅꯦꯍꯦ, ꯍꯨꯏꯅꯦꯍꯦ" ꯍꯥꯏꯗꯨꯅ ꯈꯪꯗꯕꯗꯒꯤ ꯃꯥꯅ ꯍꯥꯏꯕꯅꯤ꯫ ꯑꯗꯨꯕꯨ ꯍꯨꯏ ꯑꯣꯏꯕ ꯇꯥꯔꯕꯗꯤ ꯆꯦꯟꯈꯤꯒꯗꯕꯅꯤ꯫ ꯑꯗꯨꯕꯨ ꯍꯨꯏꯗꯤ ꯅꯠꯇ꯭ꯔꯦ꯫ ꯃꯝꯅꯒ ꯃꯝꯕꯅꯤ, ꯎꯁꯨ ꯎꯗꯕꯅꯤ꯫ ꯁꯟ ꯑꯣꯏꯔꯕꯣꯏ ꯈꯟꯗꯨꯅ ꯑꯃꯨꯛꯀꯁꯨ "ꯍꯩꯅꯦꯍꯦ, ꯍꯩꯅꯦꯍꯦ" ꯍꯥꯏꯗꯨꯅ ꯃꯃꯥꯁꯤꯅ ꯌꯥꯝꯅ ꯇꯣꯏꯅ ꯂꯥꯎꯏ꯫ ꯑꯉꯥꯡ ꯑꯗꯨꯅ ꯆꯥꯛꯁꯪꯗ ꯂꯩꯕꯗꯒꯤ ꯈꯪꯗꯕꯅꯤꯅ, "ꯕꯨꯕꯣꯛ, ꯀꯔꯤꯅꯣ?" ꯍꯥꯏꯗꯨꯅ ꯍꯪꯉꯤ꯫ ꯃꯕꯣꯛ ꯑꯗꯨꯅ ꯆꯥꯛꯁꯪꯒꯤ ꯊꯣꯡꯖꯤꯟ ꯃꯌꯥꯗ ꯂꯦꯞꯇꯨꯅ, "ꯈꯪꯗꯦꯅꯦ, ꯁꯟꯂ ꯍꯨꯏꯔ ꯀꯩꯅꯣꯝꯃ ꯂꯩꯈ꯭ꯔꯦꯅꯦ" ꯍꯥꯏꯗꯨꯅ ꯃꯃꯥꯁꯤꯅ ꯑꯗꯨꯃꯛ ꯍꯥꯏꯔꯤ꯫ ꯑꯁꯨꯝꯅ ꯑꯃꯨꯛꯀꯁꯨ ꯃꯃꯥꯁꯤꯅ ꯉꯥꯏꯍꯥꯛꯇꯪ ꯂꯥꯎꯔꯝꯂꯕꯁꯨ ꯆꯪꯒꯦ ꯍꯥꯏꯗꯨꯅ ꯍꯦꯛ ꯇꯧꯕ ꯃꯇꯝ ꯑꯁꯤꯗ ꯑꯃꯨꯛꯀꯁꯨ ꯍꯧꯖꯤꯛꯀꯤ ꯀꯣꯕꯤ ꯃꯔꯛ ꯑꯁꯤꯗ ꯀꯣꯏꯂꯦꯡ ꯂꯦꯡꯕꯒꯤ ꯁꯥꯎꯝ ꯑꯁꯦ ꯑꯃꯨꯛꯀꯁꯨ ꯃꯃꯥꯁꯤꯗ ꯐꯪꯂꯔꯦ꯫ ꯁꯥꯎꯝ ꯑꯗꯨ ꯑꯃꯨꯛꯀꯁꯨ ꯐꯪꯕꯗꯒꯤ ꯃꯃꯥꯁꯤꯅ, "ꯀꯔꯤꯅꯣꯅꯦ? ꯃꯁꯤꯕꯨ ꯀꯔꯤꯅꯣꯅꯦ?" ꯍꯥꯏꯗꯨꯅ ꯃꯍꯥꯛ ꯌꯥꯝ ꯊꯨꯅ ꯆꯪꯉꯤ, ꯑꯗꯨꯒ ꯇꯣꯔꯆ ꯂꯥꯏꯠ ꯂꯧꯊꯣꯔꯛꯏ꯫ ꯊꯣꯏꯅ ꯍꯦꯟꯅ ꯃꯥꯒꯤ ꯃꯁꯥꯗ ꯀꯔꯤꯃꯠꯇ ꯀꯤꯕꯗꯤ ꯅꯠꯇꯦ, ꯑꯇꯣꯞꯄ ꯀꯔꯤ ꯀꯔꯤ ꯆꯪꯕꯅꯣ ꯍꯥꯏꯗꯨꯅ ꯌꯦꯡꯅꯤꯡꯕ ꯀꯌꯥ ꯑꯃ ꯂꯩꯕꯗꯨꯅ ꯃꯃꯥ ꯑꯁꯤꯅ ꯃꯅꯤꯡꯊꯣꯡ ꯊꯣꯔꯛꯏ꯫ ꯑꯗꯨꯒ ꯀꯣꯕꯤ ꯃꯔꯛ ꯑꯁꯤꯗ ꯇꯣꯔꯆ ꯂꯥꯏꯠꯇꯨ ꯄꯤꯠ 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 ꯀꯥꯞꯇꯨꯅ ꯀꯔꯤ ꯂꯩꯕꯅꯣ ꯍꯥꯏꯗꯨꯅ ꯃꯥꯅ ꯀꯣꯏꯊꯤ ꯊꯤ ꯀꯣꯏꯌꯦꯡ ꯌꯦꯡꯉꯤ꯫ ꯃꯥꯅ ꯌꯦꯡꯕ ꯃꯥꯅ ꯊꯤꯕ ꯃꯇꯝ ꯑꯁꯤꯗ ꯍꯧꯖꯤꯛ ꯐꯥꯎꯕꯗꯤ ꯀꯔꯤꯒꯨꯝꯕ ꯑꯃꯠꯇ ꯂꯩꯕ ꯎꯗ꯭ꯔꯦ꯫ ꯎꯗꯕꯗꯒꯤ ꯀꯔꯤꯅꯣꯅꯦ? ꯀꯣꯕꯤ ꯃꯔꯛ ꯑꯁꯤꯗ ꯀꯣꯏꯆꯠ ꯆꯠꯄ, ꯀꯣꯏꯆꯦꯟ ꯆꯦꯟꯕ ꯀꯌꯥ ꯑꯃ ꯇꯧꯔꯤꯁꯤꯕꯣ? ꯏꯁ, ꯀꯔꯤꯅꯣ? ꯂꯤꯟꯁꯨ ꯅꯠꯇꯦ, ꯍꯨꯏ ꯁꯟꯁꯨ ꯑꯃꯠꯇ ꯅꯠꯇꯦ꯫ ꯏꯁ, ꯀꯔꯤꯅꯣ ꯁꯤꯕꯣ ꯍꯥꯏꯗꯨꯅ ꯉꯥꯏꯍꯥꯛꯇꯪ ꯈꯟꯗꯨꯅ ꯀꯣꯏꯊꯤ ꯊꯤꯔꯤ꯫ ꯃꯁꯤꯗꯒꯤ ꯀꯥꯞꯄ ꯌꯥꯕ ꯀꯥꯞꯂꯦ, ꯌꯦꯡꯕ ꯌꯥꯕ ꯌꯦꯡꯂꯕ ꯇꯨꯡꯗ ꯃꯍꯥꯛꯁꯦ ꯐꯠ ꯃꯃꯥꯏ ꯑꯁꯤ ꯂꯩꯁꯤꯜꯂꯛꯄꯅꯤ, ꯑꯗꯨꯒ ꯌꯨꯝꯂꯣꯝꯗ ꯆꯪꯒꯦ ꯍꯥꯏꯗꯨꯅ ꯇꯧꯕꯅꯤ꯫ ꯑꯗꯨꯕꯨ ꯃꯥꯅ ꯌꯦꯡꯂꯨꯕ ꯃꯥꯏꯀꯩ ꯑꯗꯣꯝꯗꯒꯤ ꯐꯠ ꯂꯩꯁꯤꯜꯂꯛꯄ ꯃꯇꯝꯗꯗꯤ ꯃꯍꯥꯛꯀꯤ ꯍꯦꯛ ꯃꯅꯤꯡꯃꯛꯇꯗ ꯀꯔꯤꯒꯨꯝꯕ ꯏꯃꯨ ꯃꯨꯔꯕ ꯁꯛꯇꯝ ꯑꯃꯈꯛ ꯇꯣꯔꯆ ꯂꯥꯏꯠꯇꯨꯅ ꯀꯥꯞꯁꯤꯟꯕ ꯃꯇꯝ ꯑꯁꯤꯗ ꯃꯉꯣꯟꯗ ꯃꯨꯟꯅ ꯌꯦꯡꯗꯨꯅ ꯏꯋꯥꯡ ꯋꯥꯡꯗꯨꯅ ꯂꯦꯞꯂꯒ ꯂꯩꯔꯤꯕꯁꯤ ꯃꯃꯥ ꯑꯗꯨꯅ ꯎꯔꯝꯃꯤ꯫ ꯍꯦꯛ ꯂꯩꯊꯣꯔꯛꯄꯗ ꯎꯈꯤꯕ ꯁꯛꯇꯝ ꯑꯗꯨꯅ ꯃꯃꯥꯁꯦ "ꯏꯃꯥ" ꯍꯥꯏꯗꯨꯅ ꯑꯃꯨꯛꯇꯪꯗꯤ ꯂꯥꯎꯈꯤ꯫ ꯑꯗꯨꯕꯨ ꯃꯈꯥ ꯇꯥꯅ ꯃꯍꯥꯛꯁꯦ ꯂꯥꯎꯕ ꯉꯝꯈꯤꯗ꯭ꯔꯦ꯫ ꯀꯣꯕꯤ ꯖꯨꯔꯤ ꯃꯔꯛ ꯑꯁꯤꯗ ꯑꯗꯨꯃꯛ ꯋꯥꯟꯊꯗꯨꯅ ꯇꯥꯈꯤꯔꯝꯃꯤ꯫ ꯑꯁꯣꯝꯗꯅ ꯂꯥꯎꯔꯤꯕ ꯈꯣꯟꯖꯦꯜ ꯑꯗꯨ ꯑꯉꯥꯡ ꯑꯗꯨꯅꯁꯨ ꯇꯥꯍꯧꯕ ꯅꯠꯇꯦ꯫ ꯑꯉꯥꯡ ꯑꯗꯨꯗꯤ ꯆꯥꯛꯁꯪ ꯑꯗꯨꯗ ꯑꯗꯨꯃꯛ ꯂꯥꯏꯔꯤꯛ ꯄꯥꯔꯒ ꯂꯩꯔꯤ ꯅꯅꯥꯎ ꯁꯨꯃꯤꯂꯥ꯫ ꯐꯅ ꯀꯨꯏꯅ ꯃꯤꯅꯠ 15-20 ꯂꯣꯝꯁꯦ ꯃꯕꯣꯛ ꯑꯗꯨꯅ ꯆꯪꯂꯛꯇ꯭ꯔꯕ ꯃꯇꯝ ꯑꯁꯤꯗ ꯑꯉꯥꯡ ꯑꯁꯦ ꯃꯍꯥꯛꯁꯨ ꯆꯥꯛꯁꯪꯗ ꯂꯩꯅ ꯂꯩꯅ ꯑꯗꯨꯃꯛ ꯃꯕꯣꯛ ꯑꯗꯨꯕꯨ ꯀꯧꯔꯝꯃꯤ꯫ ꯑꯗꯨꯕꯨ ꯀꯔꯤꯃꯠꯇ ꯈꯨꯝꯃꯛꯇ꯭ꯔꯦ꯫ ꯑꯁꯣꯝꯗ ꯃꯕꯣꯛ ꯑꯗꯨꯅ ꯀꯣꯕꯤ ꯖꯨꯔꯤ ꯃꯔꯛ ꯑꯗꯨꯗ ꯇꯨꯈꯤꯕ ꯃꯇꯝ ꯑꯁꯦ ꯑꯁꯣꯝꯗ ꯑꯃꯥꯏꯕ ꯂꯥꯕꯦꯟ ꯁꯥꯟꯅꯔꯤꯕ ꯃꯥꯅ ꯈꯤꯜꯂꯤꯕ ꯃꯤꯇꯝꯁꯤꯡ ꯑꯗꯣ ꯃꯈꯣꯏꯒꯤ ꯃꯔꯛꯇꯒꯤ ꯃꯤꯇꯝ ꯑꯃ ꯗꯣꯝꯕꯅ ꯇꯥꯔꯝꯃꯤ꯫ ꯃꯤꯇꯝꯗꯨꯅ ꯂꯩꯃꯥꯏꯗ ꯗꯣꯝꯕꯅ ꯇꯥꯈ꯭ꯔꯕ ꯃꯇꯝ ꯑꯁꯤꯗ ꯑꯃꯥꯏꯕ ꯂꯥꯕꯦꯟꯅ, "ꯍꯥ, ꯄꯥꯜꯂꯦꯗꯅ, ꯑꯩꯅ ꯇꯧꯕ ꯊꯕꯛ ꯄꯥꯟꯕ ꯍꯧꯔꯦꯗꯅ꯫ ꯀꯔꯤ ꯇꯧꯅꯤ? ꯑꯩ ꯀꯔꯤ ꯇꯧꯅꯤ?" ꯍꯥꯏꯗꯨꯅ ꯍꯔꯥꯎꯕꯅ ꯃꯈꯥ ꯇꯥꯕ ꯊꯕꯛꯁꯤꯡ ꯃꯊꯪ ꯃꯊꯪ ꯄꯥꯡꯊꯣꯛꯅꯕ ꯑꯃꯥꯏꯕ ꯂꯥꯕꯦꯟ ꯑꯁꯣꯝꯗ ꯊꯧꯔꯥꯡ ꯁꯤꯜꯂꯔꯤ꯫ ꯑꯁꯣꯝꯗꯅ ꯁꯪꯒꯣꯏ ꯑꯁꯤꯗ ꯅꯟꯗꯣ ꯃꯃꯥꯟꯅꯕ ꯑꯍꯨꯝ ꯑꯗꯨꯒ ꯍꯔꯥꯎ ꯇꯌꯥꯝꯅ ꯆꯥꯃꯤꯟ ꯊꯛꯃꯤꯟꯅꯔꯤ꯫ ꯌꯨꯗꯤ ꯌꯥꯎꯗꯦ, ꯃꯈꯣꯏ ꯁꯥ ꯆꯥꯗꯨꯅ ꯅꯨꯡꯉꯥꯏ ꯅꯨꯡꯉꯥꯏꯕ ꯅꯣꯛꯅꯤꯡꯕ ꯋꯥꯔꯤ ꯀꯌꯥ ꯑꯃ ꯁꯥꯔꯤ꯫ ꯃꯈꯣꯏꯒꯤ ꯋꯥꯔꯤꯁꯤꯡ ꯑꯗꯣ ꯅꯅꯥꯎ ꯃꯤꯠꯂꯪꯁꯨ ꯑꯗꯨꯃꯛ ꯇꯥꯕ ꯌꯥꯎꯔꯤ꯫ ꯇꯥꯏꯕꯪ ꯃꯤ ꯃꯔꯛꯇ ꯂꯩꯔꯕꯅꯤꯅ ꯃꯈꯣꯏꯒꯤ ꯑꯗꯨꯒꯨꯝꯕ ꯋꯥꯔꯤ ꯀꯌꯥ ꯑꯁꯦ ꯃꯥꯁꯨ ꯇꯥꯕ ꯌꯥꯎꯔꯤꯕꯅꯤ꯫ ꯃꯥꯒꯤ ꯃꯥꯒꯤ ꯅꯨꯡꯉꯥꯏ ꯅꯨꯡꯉꯥꯏꯕ ꯋꯥꯔꯤ ꯌꯥꯝ ꯁꯥꯟꯅꯩ꯫ ꯃꯈꯣꯏ ꯑꯍꯨꯝ ꯑꯗꯨꯒꯤ ꯂꯨꯆꯤꯡꯕ ꯑꯣꯏꯕ ꯅꯨꯄꯥ ꯑꯗꯨꯅ ꯃꯥꯅꯁꯨ ꯅꯨꯡꯉꯥꯏꯕ ꯋꯥꯔꯤ ꯈꯔ ꯁꯥꯔꯛꯏ꯫ "ꯑꯩꯈꯣꯏꯒꯤ ꯃꯥꯝꯃ ꯑꯃ ꯂꯩꯅꯦ꯫ ꯑꯁ, ꯁꯥꯊꯤꯅ ꯇꯟꯈ꯭ꯔꯕ ꯃꯥꯝꯃꯅꯤ꯫ ꯅꯤꯡꯊꯝꯊꯥꯒꯤ ꯃꯇꯝꯗ ꯑꯊꯥꯕ ꯐꯤ ꯑꯃ ꯏꯜꯂꯒ ꯑꯗꯨꯝ ꯂꯩꯕꯅꯤ꯫ ꯃꯥꯅ ꯅꯣꯡꯃ ꯂꯧꯕꯨꯛꯇ ꯑꯌꯨꯛ ꯉꯟꯅ ꯉꯟꯅ ꯆꯠꯇꯨꯅ ꯑꯩꯈꯣꯏꯒꯤ ꯈꯣꯡꯍꯥꯝ ꯇꯣꯡꯍꯥꯝ ꯇꯧꯅꯕꯗꯣ ꯂꯧꯕꯨꯛꯇ꯫" ꯑꯅꯤꯗꯨꯅ ꯍꯥꯏ, "ꯎꯝ, ꯎꯝ, ꯑꯥ, ꯑꯥ, ꯀꯩꯗꯧꯔꯕ?" ꯑꯗꯨꯗ ꯑꯩꯈꯣꯏ ꯃꯥꯝꯃꯁꯨ ꯐꯤ ꯑꯊꯥꯕꯗꯨ ꯏꯜꯂꯦ, ꯑꯗꯨꯒ ꯂꯧꯕꯨꯛꯇ ꯃꯥꯁꯨ ꯃꯈꯣꯡ ꯍꯥꯝꯕ ꯆꯠꯄꯖꯥꯠꯅꯤ꯫ ꯏꯪꯅꯒ ꯏꯪꯕꯅꯦ, ꯐꯤ ꯑꯗꯣ ꯃꯥꯅ ꯏꯜꯂꯤꯕꯗꯨꯁꯨ ꯍꯥꯏꯔꯞꯇꯪ ꯍꯥꯏꯒꯠꯂꯒ ꯃꯥꯁꯦ ꯐꯝꯊꯈꯤꯕ꯫ ꯑꯗꯨꯒ ꯃꯥꯅ ꯃꯁꯥ ꯁꯦꯡꯗꯣꯛꯄ ꯈꯣꯡꯍꯥꯝ ꯇꯨꯍꯥꯝꯗꯣ ꯂꯣꯏꯔꯕ ꯃꯇꯝꯗ ꯍꯧꯒꯠꯂꯛꯄꯗꯗꯤ ꯉꯁꯥꯏ ꯃꯥꯒꯤ ꯇꯨꯡꯗ ꯃꯥꯅ ꯊꯥꯗꯈꯤꯕ ꯃꯥꯒꯤ ꯕꯣꯌꯣꯁꯣ ꯍꯥꯏꯕ ꯇꯥꯔꯦꯅꯦ, ꯑꯗꯣ ꯂꯩꯔꯝꯗ꯭ꯔꯦꯕ꯫ ꯂꯩꯔꯝꯗꯕꯗꯒꯤ ꯃꯥꯝꯃꯗꯨꯅ ꯌꯥꯝꯅ ꯉꯛꯅ, "ꯑꯦ, ꯀꯔꯤꯅꯣ? ꯑꯩꯒꯤ ꯍꯧꯖꯤꯛꯀꯤꯗꯨꯕꯨ ꯀꯗꯣꯝ ꯆꯠꯈ꯭ꯔꯕꯅꯣꯅꯦ? ꯍꯨꯏ ꯂꯥꯛꯈꯤꯕꯁꯨ ꯎꯗꯦ, ꯍꯨꯏꯅ ꯆꯥꯈꯤꯕꯁꯨ ꯎꯗꯦ꯫ ꯑꯦ, ꯀꯔꯤꯅꯣ? ꯑꯩꯕꯨ ꯐꯥꯏꯗꯤ ꯐꯥꯏꯈꯤꯗ, ꯑꯩꯒꯤ ꯍꯛꯆꯥꯡꯗꯒꯤ ꯇꯥꯈꯤꯕꯁꯨ ꯏꯁꯥꯅ ꯈꯪꯉꯤ꯫ ꯑꯦ, ꯀꯔꯤ ꯃꯇꯧꯅꯣ ꯁꯤꯗꯤ? ꯑꯣꯟꯊꯣꯛꯅ ꯊꯨꯅ ꯂꯥꯛꯂꯒ ꯆꯥꯈ꯭ꯔꯦꯗ ꯍꯨꯏꯗꯣ꯫" ꯑꯁꯨꯝꯅ ꯉꯥꯏꯍꯥꯛꯇꯪ ꯈꯜꯂꯕ ꯇꯨꯡꯗꯗꯤ ꯃꯥꯁꯦ ꯃꯐꯤꯗꯨ ꯏꯟꯁꯤꯜꯂꯒ ꯑꯗꯨꯃꯛ ꯃꯌꯨꯝꯗ ꯆꯠꯂꯕꯖꯥꯠꯅꯤ꯫ ꯌꯨꯝ ꯌꯧꯔꯕ ꯇꯨꯡꯗꯗꯤ ꯃꯥꯅ ꯁꯨꯃꯥꯡ ꯌꯧꯔꯛꯄꯗ ꯉꯁꯥꯏꯒꯤ ꯃꯥꯒꯤ ꯃꯆꯥ, ꯃꯥꯒꯤ ꯅꯨꯄꯤ, ꯃꯥꯒꯤ ꯃꯅꯥꯎꯅꯨꯄꯥꯒꯤ ꯅꯨꯄꯤ, ꯃꯈꯣꯏ ꯄꯨꯟꯅ ꯁꯨꯃꯥꯡꯗ ꯑꯌꯨꯛꯀꯤ ꯆꯔꯥ ꯋꯥꯟꯕꯤꯗꯣ, ꯆꯖꯤꯛꯀ ꯇꯧꯔꯒ ꯆꯔꯥ ꯋꯥꯟꯕꯤ ꯌꯥꯝꯅ ꯍꯥꯎꯕꯗꯣ, ꯑꯗꯨ ꯃꯈꯣꯏ ꯄꯨꯟꯅ ꯆꯥꯔꯤꯉꯩ ꯃꯇꯝꯗ ꯃꯥꯁꯨ ꯑꯗꯨꯝ ꯆꯪꯂꯛꯇꯨꯅ, "ꯑꯦ, ꯅꯈꯣꯏꯕꯨ ꯆꯔꯥ ꯋꯥꯟꯅꯔꯤꯕ꯭ꯔꯥꯅꯦ?" ꯍꯥꯏꯗꯨꯅ ꯁꯨꯃꯥꯡꯗ ꯂꯦꯞꯇꯨꯅ ꯉꯥꯏꯍꯥꯛꯇꯪ ꯅꯨꯡꯁꯥ ꯌꯥꯏꯗꯨꯅ ꯃꯥꯒꯤ ꯐꯤꯗꯣ ꯐꯠ ꯀꯟꯊꯣꯔꯛꯄ ꯖꯥꯠꯅꯤ꯫ ꯑꯗꯨꯒꯗꯤ ꯉꯁꯥꯏ ꯃꯥꯅ ꯂꯧꯕꯨꯛꯇ ꯊꯤꯕ ꯐꯪꯗꯦ, ꯀꯗꯥꯏꯗ ꯂꯩꯈꯤꯕꯅꯣ, ꯀꯔꯝꯕ ꯍꯨꯏꯅ ꯆꯥꯈꯤꯕꯅꯣ ꯍꯥꯏꯗꯨꯅ ꯈꯜꯂꯝꯕ ꯃꯥꯒꯤ ꯕꯣꯌꯣꯁꯣꯗꯣ ꯁꯨꯃꯥꯡꯗ ꯃꯌꯥꯝ ꯄꯨꯟꯅ ꯆꯔꯥ ꯋꯥꯜꯂꯒ ꯆꯥꯛ ꯆꯥꯔꯤꯉꯩ ꯃꯇꯝꯗꯨꯗ ꯇꯨꯞ ꯑꯅ ꯇꯥꯔꯛꯂꯕ꯫ ꯌꯦꯡꯉꯨ, ꯃꯇꯝꯗꯨꯗ ꯃꯥꯒꯤ ꯅꯨꯄꯤ, ꯃꯅꯥꯎꯅꯨꯄꯥꯒꯤ ꯅꯨꯄꯤ, ꯑꯉꯥꯡꯁꯤꯡꯗꯨ ꯀꯔꯤ ꯈꯜꯂꯝꯒꯅꯤ? ꯑꯁꯨꯝꯅ ꯋꯥꯗꯨ ꯍꯥꯏꯔꯛꯄ ꯃꯇꯝꯁꯤꯗ ꯃꯌꯥꯝ ꯑꯁꯦ ꯍꯦꯛꯇ ꯅꯣꯛꯂꯝꯃꯤ꯫ ꯃꯈꯣꯏꯒꯤ ꯃꯔꯛ ꯑꯗꯨꯗ ꯅꯅꯥꯎ ꯃꯤꯠꯂꯪꯁꯨ ꯋꯥꯔꯤꯗꯨ ꯇꯥꯔꯤꯕꯅꯤꯅ ꯃꯥꯁꯨ ꯋꯥꯔꯤꯗꯨ ꯇꯥꯕ ꯃꯇꯝꯁꯤꯗ ꯊꯦꯡꯕ ꯂꯥꯛꯄ ꯉꯝꯗꯅ ꯃꯥꯁꯨ ꯅꯣꯛꯊꯣꯔꯛꯏ꯫ ꯃꯥꯒꯤ ꯈꯣꯟꯖꯦꯜ ꯑꯁꯦ ꯇꯥꯏꯕꯪ ꯐꯥꯎꯗꯣꯛꯈ꯭ꯔꯦ꯫ ꯃꯥꯅ ꯅꯣꯛꯄ ꯃꯤꯅꯣꯛ ꯈꯣꯟꯖꯦꯜ ꯑꯁꯤꯗꯤ ꯇꯥꯏꯕꯪ ꯃꯤ ꯑꯇꯩꯅ ꯅꯣꯛꯄ ꯈꯣꯟꯖꯦꯜꯒ ꯃꯥꯟꯅꯗꯦ꯫ ꯃꯍꯥꯛꯅ ꯍꯤ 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 ꯑꯗꯨꯝ ꯇꯧꯔꯒ ꯂꯩꯈꯤꯔꯝꯃꯤ꯫ ꯃꯁꯤꯗꯒꯤ ꯑꯍꯨꯝ ꯑꯗꯣ, "ꯑꯦ, ꯑꯦ, ꯀꯅꯥꯅꯣ? ꯀꯔꯤ ꯃꯤꯅꯣꯛꯅꯣ? ꯀꯔꯤ ꯃꯤꯅꯣꯛꯅꯣ?" ꯍꯥꯏꯗꯨꯅ ꯑꯍꯨꯝ ꯑꯁꯦ ꯌꯥꯝꯅ ꯉꯛꯅ ꯌꯦꯡꯅꯔꯛꯏ, ꯌꯥꯝꯅ ꯉꯛꯅ ꯍꯥꯏꯅꯔꯛꯏ꯫ ꯅꯟꯗꯣꯗꯤ ꯈꯪꯕꯅꯤꯅ ꯃꯤꯁꯇ꯭ꯔꯤꯅ ꯍꯥꯏꯐꯦꯠꯇꯪ ꯆꯦꯞꯅ ꯌꯦꯡꯊꯔꯒ ꯈꯨꯅꯤꯡ ꯑꯗꯨꯅ ꯋꯥꯏꯗꯨꯅ "ꯑꯗꯨꯝꯅ ꯇꯧꯅꯨ" ꯍꯥꯏꯗꯨꯅ ꯅꯅꯥꯎ ꯃꯤꯠꯂꯪꯗ ꯃꯥꯅ ꯍꯥꯏꯔꯤ꯫ ꯑꯍꯨꯝ ꯑꯗꯨꯗꯤ ꯉꯛꯈꯤꯕ ꯀꯌꯥ ꯑꯗꯨꯅ "ꯀꯔꯤ ꯃꯤꯅꯣꯛꯅꯣ? ꯀꯅꯥꯅ ꯅꯣꯛꯂꯤꯕꯅꯣ ꯍꯧꯖꯤꯛꯀꯤꯗꯨꯕꯨ?" ꯍꯥꯏꯗꯨꯅ ꯋꯥ ꯍꯪꯅꯔꯛꯏ꯫ ꯅꯟꯗꯣꯅ "ꯋꯥꯈꯜ ꯑꯣꯏꯔꯝꯅꯤꯗ, ꯑꯩꯗꯤ ꯀꯔꯤꯃꯠꯇ ꯇꯥꯗꯦꯅ" ꯍꯥꯏꯗꯨꯅ ꯑꯃꯨꯛꯁꯨ ꯃꯥꯅ ꯍꯥꯏꯈꯤ꯫ ꯑꯁꯣꯝꯗꯅ ꯃꯈꯣꯏꯗꯤ ꯋꯥꯔꯤ ꯅꯨꯡꯉꯥꯏꯔꯤ, ꯑꯁꯣꯝꯗꯅ ꯀꯣꯕꯤ ꯃꯔꯛ ꯑꯗꯨꯗ ꯅꯟꯗꯣꯒꯤ ꯃꯃꯥ ꯑꯗꯨꯅ ꯋꯥꯟꯊꯔꯒ ꯇꯥꯔꯤꯕꯅꯤ꯫ ꯃꯈꯣꯏ ꯑꯍꯨꯝꯗꯨꯒꯤ ꯃꯔꯛꯇꯒꯤ ꯑꯃꯅꯁꯨ ꯍꯥꯏꯔꯛꯏ, "ꯑꯦ, ꯑꯩꯒꯤꯁꯨ ꯅꯨꯡꯉꯥꯏꯕ ꯋꯥꯔꯤ ꯃꯇꯦꯛ ꯑꯃ ꯂꯩꯅꯦ" ꯍꯥꯏꯗꯨꯅ ꯍꯥꯏꯔꯛꯏ꯫ ꯅꯟꯗꯣ ꯑꯃꯗꯤ ꯑꯅꯤꯗꯨꯅ, "ꯑꯦ, ꯀꯔꯤ ꯋꯥꯔꯤꯅꯣ? ꯍꯥꯏꯐꯦꯠ ꯂꯤꯔꯛꯎꯅꯦ, ꯇꯥꯁꯤꯅꯦ, ꯅꯨꯡꯕꯨ ꯅꯨꯡꯉꯥꯏꯔꯤꯅꯦ" ꯍꯥꯏꯗꯨꯅ ꯍꯥꯏꯔꯛꯏ꯫ "ꯑꯣ, ꯑꯩꯈꯣꯏꯒꯤꯁꯨ ꯑꯍꯜ ꯑꯃ ꯂꯩꯌꯦ꯫ ꯃꯥꯁꯦ ꯚꯥꯡ, ꯚꯥꯡ ꯈꯪꯕ꯭ꯔꯥ? ꯒꯟꯖꯥꯗꯣ꯫ ꯒꯟꯖꯥ ꯊꯛꯄ ꯌꯥꯝꯅ ꯄꯥꯝꯕ꯫ ꯍꯧꯖꯤꯛꯀꯤ ꯑꯍꯜ ꯑꯁꯤꯒ ꯒꯟꯖꯥ ꯊꯛꯃꯤꯟꯅꯕ ꯂꯣꯡꯒꯥ ꯑꯣꯏꯕ ꯑꯍꯜ ꯑꯃꯁꯨ ꯂꯩꯅꯦ꯫ ꯃꯈꯣꯏ ꯑꯅꯤ ꯄꯨꯜꯂꯕꯗꯤ ꯂꯣꯏꯔꯦ꯫ ꯋꯥꯔꯤ ꯁꯥꯔꯦ, ꯖꯥꯠ ꯖꯥꯠꯀꯤ ꯋꯥꯔꯤꯁꯦ ꯑꯅꯤꯗꯣ ꯍꯦꯛ ꯊꯣꯛꯂꯛꯀꯅꯤ꯫ ꯑꯗꯨꯒ ꯀꯔꯤꯒꯨꯝꯕ ꯀꯥꯟꯗꯁꯨ ꯃꯈꯣꯏꯁꯦ ꯆꯥꯕ ꯀꯥꯟꯗꯁꯨ ꯂꯣꯟꯅ ꯂꯣꯟꯅ ꯆꯥꯕꯤꯁꯦ ꯑꯅꯤꯗꯨ ꯌꯥꯝꯅ ꯇꯣꯏꯅ ꯇꯧꯏ꯫ ꯃꯈꯣꯏꯒꯤ ꯒꯟꯖꯥ ꯊꯛꯐꯝ ꯑꯁꯤꯁꯨ ꯍꯧꯖꯤꯛꯀꯥꯟꯒꯤ ꯅꯍꯥꯁꯤꯡꯁꯨ ꯌꯥꯝꯅ ꯂꯥꯛꯄ, ꯅꯨꯃꯤꯠꯁꯤꯁꯨ ꯃꯤ ꯌꯥꯝꯅ ꯂꯩꯕꯖꯥꯠꯅꯤ꯫ ꯃꯁꯤꯗ ꯃꯈꯣꯏ ꯑꯍꯜ ꯑꯅꯤꯁꯤꯅ ꯍꯦꯛ ꯃꯀꯣꯛ ꯆꯤꯡꯗꯨꯅ ꯒꯟꯖꯥꯁꯦ ꯁꯦꯝ ꯁꯥꯕꯒꯤ ꯊꯕꯛ ꯇꯧꯕ꯫ ꯑꯅꯤꯁꯤꯒꯤ ꯃꯅꯨꯡꯗ ꯑꯍꯜ ꯑꯃꯅ ꯍꯧꯖꯤꯛꯀꯤ ꯑꯍꯜꯗꯨꯗ ꯇꯤꯀꯤ ꯑꯃꯈꯛ ꯄꯤꯔꯛꯄꯖꯥꯠꯅꯤ꯫ ꯃꯥꯗꯨ ꯃꯤ ꯃꯌꯥꯝ ꯂꯩꯕꯁꯤꯗ ꯂꯧꯔꯨ ꯍꯥꯏꯗꯨꯅ ꯂꯣꯟꯅ ꯄꯤꯔꯛꯄ꯫ ꯑꯍꯜ ꯑꯃꯗꯨꯅ ꯈꯜꯂꯤꯕꯁꯤꯅ ꯉꯁꯥꯏꯒꯤ ꯒꯟꯖꯥ ꯊꯛꯄ ꯍꯥꯏꯕꯁꯤꯗꯕꯨ ꯆꯤꯅꯤ ꯄꯥꯝꯃꯤꯗꯣ, ꯆꯤꯅꯤ ꯄꯤꯔꯛꯂꯤꯕꯅꯤ, ꯃꯌꯥꯝ ꯃꯥꯡ ꯑꯁꯤꯗ ꯆꯤꯅꯤ ꯑꯁꯤ ꯋꯥꯠꯄꯒꯤ ꯃꯉꯣꯟꯗ ꯈꯛ ꯂꯣꯟꯅ ꯆꯥꯎ ꯍꯥꯏꯗꯨꯅ ꯄꯤꯔꯛꯂꯤꯕꯅꯤ ꯍꯥꯏꯗꯨꯅ ꯈꯟꯕꯗꯒꯤ ꯂꯣꯟꯅ ꯃꯥꯁꯨ ꯄꯣꯠꯇꯨ ꯄꯥꯏꯁꯤꯜꯂꯒ ꯍꯟꯅ ꯇꯨꯅ ꯀꯔꯤꯃꯠꯇ ꯌꯦꯡꯗꯅ ꯆꯤꯅꯨꯡꯗ ꯇꯥꯟꯖꯥ ꯑꯃ ꯌꯦꯡꯂꯒ ꯂꯪꯁꯤꯟꯈ꯭ꯔꯕꯖꯥꯠꯅꯤ꯫ ꯑꯗꯨꯒ ꯃꯆꯤꯜ ꯑꯗꯨꯅ ꯍꯦꯛꯇ ꯀꯨꯗ꯭ꯔꯨꯝ ꯀꯨꯗ꯭ꯔꯨꯝ ꯁꯥꯏꯈ꯭ꯔꯕ꯫ ꯑꯗꯨꯒꯗꯤ ꯉꯥꯏꯍꯥꯛꯇꯪ ꯁꯥꯏꯔꯕ ꯃꯇꯝ ꯑꯁꯤꯗꯗꯤ ꯃꯁꯤ ꯆꯤꯅꯤ ꯅꯠꯇꯦ, ꯇꯤꯀꯤꯅꯤ ꯍꯥꯏꯕꯁꯤ ꯃꯥꯅ ꯈꯪꯂꯕ꯫ ꯑꯍꯜ ꯑꯁꯦ ꯋꯥ ꯂꯥꯟ ꯉꯥꯡꯗꯅ ꯃꯆꯤꯜ ꯑꯁꯦ ꯇꯨꯃꯤꯟ ꯎꯝꯁꯤꯜꯂꯒ ꯂꯩꯈ꯭ꯔꯕꯖꯥꯠꯅꯤ꯫ ꯑꯁꯣꯝꯗ ꯑꯍꯜ ꯑꯃꯗꯨꯅ ꯂꯣꯟꯅ ꯈꯨꯖꯤꯟꯅ ꯁꯤꯛꯂꯒ "ꯑꯩꯅ ꯂꯧ ꯍꯥꯏꯈꯤꯕ ꯇꯤꯀꯤꯗꯣ ꯀꯗꯥꯏꯅꯣ, ꯄꯤꯔꯛꯎ" ꯍꯥꯏꯗꯨꯅ ꯃꯥꯅ ꯏꯪꯒꯤꯠ ꯇꯧꯔꯛꯄꯖꯥꯠꯅꯤ꯫ ꯃꯁꯤꯗꯒꯤꯗꯤ ꯇꯧꯐꯝ ꯈꯪꯗ꯭ꯔꯕ ꯃꯊꯥ ꯁꯥꯔꯕ ꯑꯩꯈꯣꯏꯒꯤ ꯑꯍꯜꯗꯣ ꯃꯥꯅ ꯀꯔꯤ ꯈꯨꯝꯃꯤ ꯈꯪꯕ꯭ꯔꯥ? ꯃꯥꯅ ꯀꯔꯤ ꯈꯨꯝꯃꯤ ꯈꯪꯕ꯭ꯔꯥ? ꯑꯍꯜ ꯑꯃꯗꯨꯒꯤ ꯅꯥꯀꯣꯡ ꯃꯌꯥꯗ, "ꯃꯤꯉꯣꯟꯗ ꯇꯥꯛꯊꯣꯛꯀꯅꯨ, ꯑꯩꯗꯤ ꯆꯤꯅꯤ ꯑꯣꯏꯔꯕ ꯅꯤꯡꯅ ꯂꯣꯟꯅ ꯆꯥꯈ꯭ꯔꯦꯕ, ꯍꯥꯏꯗꯣꯛꯀꯅꯨ ꯍꯥꯏꯕ, ꯆꯤꯜ ꯑꯁꯤ ꯃꯨꯁꯣꯛ ꯃꯨꯔꯦ" ꯑꯁꯨꯝꯅ ꯍꯥꯏꯔꯛꯄꯖꯥꯠꯅꯤ꯫ ꯃꯗꯨꯒꯤ ꯋꯥꯗꯨ ꯇꯥꯕꯗ ꯋꯥꯔꯤ ꯑꯗꯣ ꯍꯦꯛ ꯇꯝꯕ ꯂꯣꯏꯕꯒ ꯅꯟꯗꯣ ꯑꯃꯗꯤ ꯃꯈꯣꯏ ꯃꯌꯥꯝ ꯑꯁꯤ ꯀꯟꯅ ꯅꯣꯛꯏ꯫ ꯑꯗꯨꯒ ꯅꯅꯥꯎ ꯃꯤꯠꯂꯪꯁꯨ ꯋꯥꯔꯤꯗꯨ ꯇꯥꯔꯤꯕꯅꯤꯅ ꯃꯥꯁꯨ ꯅꯣꯛꯅꯤꯡꯕ ꯐꯥꯎꯏ꯫ ꯃꯆꯤꯟ ꯑꯁꯤ ꯍꯦꯛꯇ ꯃꯦꯟꯁꯤꯟꯖꯗꯨꯅ ꯃꯥꯏ ꯈꯣꯟꯖꯦꯜ ꯑꯁꯤ ꯊꯣꯛꯇꯅꯕ ꯑꯃꯗꯤ ꯑꯇꯣꯞꯄꯅ ꯇꯥꯗꯅꯕ ꯌꯥꯝꯅ ꯋꯥꯅ ꯈꯥꯡꯗꯨꯅ ꯃꯈꯣꯏꯁꯦ ꯅꯣꯛꯂꯤ꯫ ꯅꯨꯡꯉꯥꯏ ꯅꯨꯡꯉꯥꯏꯕ ꯋꯥꯔꯤ ꯀꯌꯥ ꯑꯃ ꯁꯥꯟꯅꯈꯤ꯫ ꯑꯁꯨꯝꯅ ꯆꯥꯕ ꯊꯛꯄꯒꯤ ꯃꯇꯝ ꯑꯁꯦ ꯂꯣꯏꯁꯤꯟꯈ꯭ꯔꯦ꯫ ꯃꯈꯣꯏꯅ ꯂꯣꯏꯔꯕꯗ ꯅꯟꯗꯣꯅ, "ꯑꯩꯁꯨ ꯆꯠꯂꯒꯦ, ꯏꯃꯥꯒ ꯑꯉꯥꯡꯒ ꯂꯩꯍꯧꯕꯅꯤ꯫ ꯊꯦꯡꯂꯅꯤ, ꯃꯊꯪꯒꯤꯗ ꯐꯖꯅ ꯄꯨꯜꯂꯁꯤ, ꯑꯩꯒꯤꯗ ꯑꯣꯏꯔꯕꯁꯨ ꯆꯥꯁꯤ" ꯍꯥꯏꯗꯨꯅ ꯍꯥꯏꯔꯝꯂꯒ ꯅꯟꯗꯣ ꯑꯃꯗꯤ ꯃꯤꯠꯂꯪ ꯌꯨꯝꯗ ꯂꯥꯛꯈꯤꯔꯝꯃꯤ꯫ ꯃꯈꯣꯏꯅ ꯌꯨꯝ ꯌꯧꯔꯛꯄ ꯃꯇꯝꯗꯗꯤ ꯑꯁꯣꯝꯗꯗꯤ ꯅꯅꯥꯎ ꯁꯨꯃꯤꯂꯥꯁꯦ ꯆꯥꯛꯁꯪ ꯑꯁꯤꯗ ꯀꯞꯂꯝꯕꯗꯒꯤ ꯃꯥꯡꯒꯣꯜ ꯑꯃ ꯊꯣꯔꯛꯇꯨꯅ ꯍꯦꯛꯇ ꯃꯄꯤ ꯇꯥꯅ ꯄꯪꯀꯞꯇ ꯀꯞꯂ ꯂꯩꯔꯝꯃꯤ꯫ ꯃꯥꯅ ꯀꯞꯂꯤꯕꯁꯤꯁꯨ ꯕꯨꯕꯣꯛ ꯕꯨꯕꯣꯛ ꯀꯧꯗꯨꯅ ꯃꯥꯁꯦ ꯄꯪꯀꯞꯇ ꯀꯞꯂꯝꯃꯅꯤ꯫ ꯅꯟꯗꯣ ꯌꯥꯝꯅ ꯐꯤꯡꯖꯤꯟꯁꯤꯜꯂꯛꯏ, ꯑꯗꯨꯒ ꯅꯅꯥꯎ ꯃꯤꯠꯂꯪꯁꯨ ꯃꯅꯥꯛꯁꯤꯗ ꯄꯥꯏꯔꯒ ꯂꯩꯈ꯭ꯔꯦ꯫ ꯅꯟꯗꯣꯅ ꯍꯪꯉꯤ, "ꯀꯩꯗꯧꯔꯦ? ꯀꯩꯗꯧꯔꯦ? ꯕꯨꯕꯣꯛ ꯀꯥꯏ ꯆꯠꯈ꯭ꯔꯕ? ꯕꯨꯕꯣꯛ ꯀꯥꯏ ꯆꯠꯈ꯭ꯔꯕ? ꯅꯪꯕꯨ ꯀꯩꯗꯧꯔꯒꯦ? ꯈꯨꯝꯃꯨꯅꯦ, ꯈꯨꯝꯃꯨꯅꯦ" ꯍꯥꯏꯗꯨꯅ ꯍꯥꯏ꯫ ꯅꯅꯥꯎ ꯁꯨꯃꯤꯂꯥꯅ ꯈꯨꯝꯃꯤ, "ꯕꯨꯕꯣꯛꯇꯣ ꯆꯥꯛꯁꯪꯗ ꯆꯥꯛ ꯊꯣꯡꯂꯝꯕꯅꯤ, ꯑꯗꯨꯒ ꯃꯅꯤꯡ ꯊꯣꯛꯈꯤꯕꯗꯒꯤ ꯍꯜꯂꯛꯇ꯭ꯔꯦ" ꯍꯥꯏꯗꯨꯅ ꯍꯥꯏ꯫ ꯅꯟꯗꯣ ꯋꯥꯗꯨ ꯍꯥꯏꯔꯛꯄ ꯃꯇꯝ ꯑꯁꯤꯗ ꯌꯥꯝꯅ ꯉꯛꯏ ꯑꯃꯁꯨꯡ ꯄꯥꯈꯠꯂꯦ꯫ ꯌꯥꯝꯅ ꯊꯨꯅ ꯏꯃꯨꯡꯗ ꯆꯦꯟꯁꯤꯜꯂꯤ, ꯑꯗꯨꯒ ꯆꯥꯛꯁꯪꯒꯤ ꯃꯅꯤꯡ ꯊꯣꯡ ꯍꯥꯡꯗꯣꯛꯂꯤꯕꯗꯣ ꯑꯗꯣꯝꯗ ꯌꯥꯝꯅ ꯐꯤꯡꯅ ꯊꯣꯛꯈ꯭ꯔꯒ ꯃꯍꯥꯛꯅ ꯃꯃꯥꯕꯨ ꯀꯧꯏ꯫ ꯑꯗꯨꯒ ꯅꯅꯥꯎ ꯃꯤꯠꯂꯪꯅꯁꯨ ꯑꯀꯣꯏꯕꯁꯤꯗ ꯀꯣꯏꯄꯥꯏ ꯄꯥꯏꯗꯨꯅ ꯌꯦꯡꯉꯤ꯫ ꯅꯟꯗꯣꯅ ꯃꯔꯤꯔꯛ ꯃꯉꯥꯔꯛ ꯀꯧꯕꯗ ꯈꯨꯝꯃꯛꯇ꯭ꯔꯦ꯫ ꯑꯗꯨꯕꯨ ꯉꯥꯏꯍꯥꯛꯇꯪꯒꯤ ꯃꯇꯨꯡꯗꯗꯤ ꯅꯅꯥꯎ ꯃꯤꯠꯂꯪꯅ ꯃꯉꯣꯟꯗ ꯏꯪꯒꯤꯠ ꯇꯧꯔꯛꯂꯦ, "ꯂꯩꯔꯦ, ꯇꯥꯔꯒ ꯂꯩꯔꯦ" ꯍꯥꯏꯗꯨꯅ꯫ ꯅꯟꯗꯣ ꯆꯦꯟꯁꯤꯜꯂꯛꯏ꯫ ꯇꯣꯔꯆ ꯂꯥꯏꯠ ꯑꯃ ꯄꯤꯠ ꯄꯤꯠ ꯀꯥꯞꯇꯨꯅ ꯀꯗꯥꯏꯗꯅꯣ, ꯀꯗꯥꯏꯗꯅꯣ ꯍꯥꯏꯅ ꯌꯦꯡꯉꯤ꯫ ꯃꯇꯝ ꯑꯁꯤꯗ ꯃꯈꯣꯏꯒꯤ ꯃꯅꯤꯡꯒꯤ ꯀꯣꯕꯤ ꯌꯨꯔꯤ ꯃꯔꯛ ꯑꯁꯤꯗ ꯃꯃꯥ ꯑꯗꯨꯅ ꯋꯥꯟꯊꯔꯒ ꯇꯥꯔꯤꯕ ꯃꯑꯣꯡ ꯃꯇꯧ ꯑꯁꯦ ꯅꯟꯗꯣꯅꯁꯨ ꯎꯔꯦ꯫ ꯅꯟꯗꯣꯅ ꯃꯃꯥꯁꯦ ꯄꯝꯈꯠꯇꯨꯅ ꯏꯃꯨꯡꯂꯣꯝꯗ ꯄꯨꯁꯤꯜꯂꯛꯏ꯫ ꯋꯥꯈꯜ ꯇꯥꯔꯛꯅꯕ, ꯍꯥꯟꯅꯒꯤ ꯃꯑꯣꯡꯗ ꯂꯥꯛꯅꯕ ꯌꯥꯝꯅ ꯀꯟꯅ ꯍꯣꯠꯅꯈꯤ꯫ ꯑꯉꯥꯡ ꯑꯗꯨꯅꯁꯨ ꯃꯕꯣꯛ ꯑꯗꯨꯒꯤ ꯃꯑꯣꯡ ꯃꯇꯧ ꯑꯗꯨ ꯎꯕꯗ ꯃꯥꯁꯨ ꯀꯤꯖꯕ ꯑꯃꯗꯤ ꯄꯥꯈꯠꯆꯕꯗꯒꯤ ꯄꯪꯀꯞꯇ ꯀꯞꯏ꯫ ꯃꯍꯥꯛꯅ "ꯕꯨꯕꯣꯛ, ꯕꯨꯕꯣꯛ, ꯕꯨꯕꯣꯛ" ꯍꯥꯏꯗꯨꯅ ꯀꯟꯅ ꯀꯟꯅ ꯀꯧꯔ ꯀꯞꯂꯤ꯫ ꯅꯟꯗꯣꯅ ꯏꯁꯤꯡ ꯊꯥꯗꯨꯅ ꯑꯃꯗꯤ ꯃꯃꯥ ꯑꯗꯨꯕꯨ ꯑꯃꯨꯛ ꯍꯟꯅ ꯋꯥꯈꯜ ꯇꯥꯔꯛꯅꯕ ꯌꯥꯝꯅ ꯀꯟꯅ ꯂꯥꯏꯀꯟꯅꯈꯤ꯫ ꯅꯅꯥꯎ ꯃꯤꯠꯂꯪꯒꯤ ꯃꯍꯩꯒꯤ ꯃꯇꯦꯡꯅ ꯅꯟꯗꯣꯒꯤ ꯃꯃꯥ ꯑꯁꯤ ꯑꯃꯨꯛ ꯍꯟꯅ ꯋꯥꯈꯜ ꯇꯥꯔꯛꯅꯕ ꯃꯥꯅ ꯃꯇꯦꯡ ꯄꯥꯡꯕꯅꯤ꯫ ꯑꯍꯥꯟꯕ ꯑꯃꯨꯔꯛ ꯑꯅꯤꯔꯛ ꯃꯥꯒꯤ ꯃꯍꯩ ꯊꯥꯖꯤꯟꯗꯨꯅ ꯋꯥꯈꯜ ꯇꯥꯔꯛꯅꯕ ꯍꯣꯠꯅꯕ ꯃꯇꯝ ꯑꯁꯤꯗ ꯃꯃꯥ ꯑꯁꯤ ꯋꯥꯈꯜ ꯇꯥꯔꯛꯄ ꯉꯝꯗ꯭ꯔꯦ꯫ ꯅꯟꯗꯣꯅ ꯅꯅꯥꯎ ꯃꯤꯠꯂꯪꯗ ꯃꯨꯟꯅ ꯌꯦꯡꯉꯤ꯫ "ꯃꯃꯥꯁꯦ ꯋꯥꯈꯜ ꯇꯥꯍꯜꯂꯨ꯫ ꯀꯔꯤ ꯃꯔꯝꯒꯤꯗꯃꯛ ꯑꯁꯨꯝꯅ ꯑꯣꯏꯔꯤꯕꯅꯣ? ꯑꯃꯨꯛꯇ ꯋꯥꯈꯜ ꯇꯥꯍꯜꯂꯨ" ꯍꯥꯏꯗꯨꯅ ꯃꯥꯅ ꯌꯦꯡꯗꯨꯅ ꯏꯪꯒꯤꯠ ꯇꯧꯏ꯫ ꯅꯅꯥꯎ ꯃꯤꯠꯂꯪ ꯃꯃꯤꯠ ꯀꯟꯅ ꯎꯏꯁꯤꯟꯗꯨꯅ ꯃꯥꯒꯤ ꯏꯔꯪ ꯂꯪꯕ ꯃꯤꯠ ꯑꯁꯦ ꯑꯃꯨꯛ ꯄꯥꯡꯊꯣꯔꯛꯏ꯫ ꯑꯗꯨꯒ ꯃꯃꯥꯁꯤꯗ ꯃꯨꯟꯅ ꯌꯦꯡꯗꯨꯅ ꯃꯤꯠ ꯆꯥꯟꯅꯗꯨꯅ ꯑꯔꯣꯏꯕ ꯑꯣꯏꯅ ꯃꯥꯅ ꯍꯣꯠꯅꯕ ꯃꯇꯝꯗꯗꯤ ꯃꯃꯥꯁꯦ ꯋꯥꯈꯜ ꯇꯥꯔꯛꯂꯦ꯫ ꯃꯥꯅ ꯋꯥꯈꯜ ꯇꯥꯔꯛꯄꯗ ꯅꯟꯗꯣ ꯌꯥꯝꯅ ꯍꯔꯥꯎꯔꯝꯃꯤ, ꯑꯗꯨꯒ ꯄꯤꯛꯂꯤꯕꯤ ꯑꯉꯥꯡ ꯅꯅꯥꯎ ꯁꯨꯃꯤꯂꯥꯁꯨ ꯌꯥꯝꯅ ꯍꯔꯥꯎꯖꯔꯝꯃꯤ꯫ ꯅꯟꯗꯣꯅ ꯍꯪꯉꯤ, "ꯏꯃꯥ, ꯀꯔꯤ ꯃꯇꯧꯅꯣ ꯇꯧꯔꯝꯂꯤꯁꯤꯕꯣ? ꯑꯁꯨꯝꯅ ꯃꯅꯤꯡꯒꯤ ꯀꯣꯕꯤ ꯖꯨꯔꯤ ꯃꯔꯛꯇ ꯏꯃꯥꯅ ꯋꯥꯟꯊꯔꯒ ꯇꯥꯔꯝꯃꯤꯁꯤꯕꯨ ꯀꯔꯝꯅꯅꯣ? ꯋꯥꯔꯤꯗꯣ ꯅꯆꯥꯗ ꯑꯃꯨꯛꯇ ꯂꯤꯕꯤꯌꯨ" ꯍꯥꯏꯗꯨꯅ ꯍꯥꯏꯔꯛꯏ꯫ ꯃꯇꯝ ꯑꯁꯤꯗ ꯃꯃꯥꯗꯨꯅ ꯊꯦꯡꯅꯈꯤꯕ, ꯃꯉꯣꯟꯗ ꯎꯈꯤꯕ ꯊꯧꯗꯣꯛꯁꯤꯡ ꯑꯗꯨ ꯃꯥꯅ ꯇꯝꯃꯤ꯫ ꯃꯗꯨꯒꯤ ꯄꯥꯎ ꯑꯗꯨ ꯇꯥꯕ ꯃꯇꯝ ꯑꯁꯤꯗ ꯅꯟꯗꯣ ꯌꯥꯝꯅ ꯉꯛꯈ꯭ꯔꯦ꯫ ꯅꯅꯥꯎ ꯃꯤꯠꯂꯪ ꯑꯃꯗꯤ ꯃꯈꯣꯏ ꯑꯅꯤꯁꯦ ꯌꯦꯡꯅꯈ꯭ꯔꯦ꯫ ꯀꯔꯤ ꯀꯔꯝ ꯇꯧꯅ ꯃꯈꯣꯏꯒꯤ ꯌꯨꯝ ꯑꯁꯤꯗ ꯑꯁꯨꯝꯅ ꯑꯃꯨꯛ ꯂꯥꯛꯂꯤꯕꯅꯣ ꯍꯥꯏꯕꯁꯦ ꯑꯃꯨꯛ ꯍꯟꯅ ꯆꯤꯡꯅꯕ ꯐꯥꯎꯔꯔꯦ꯫ ꯅꯅꯥꯎ ꯃꯤꯠꯂꯪꯅ, "ꯀꯔꯤꯃꯠꯇ ꯋꯥꯒꯅꯨ, ꯃꯍꯥꯛꯅ ꯌꯦꯡꯒꯦ, ꯃꯥꯅ ꯊꯤꯒꯦ" ꯍꯥꯏꯗꯨꯅ ꯃꯥꯅ ꯍꯥꯏꯔꯝꯃꯤ꯫ ꯅꯟꯗꯣꯅ, "ꯉꯁꯤꯒꯤ ꯅꯨꯃꯤꯠ ꯑꯁꯤꯗ ꯐꯪꯅꯕ ꯊꯤꯁꯤ꯫ ꯑꯁꯨꯝꯅ ꯅꯍꯥꯛ ꯂꯩꯅ ꯂꯩꯅ ꯑꯩꯒꯤ ꯌꯨꯝ ꯑꯁꯤꯗ ꯑꯁꯨꯝꯅ ꯂꯥꯛꯄꯁꯦ ꯅꯨꯡꯉꯥꯏꯇꯦ꯫ ꯆꯞ ꯆꯥꯅ ꯃꯤ ꯑꯗꯨ ꯈꯪꯂꯕ ꯃꯇꯨꯡꯗ ꯆꯞ ꯆꯥꯅ ꯄꯔꯥ ꯇꯝꯕꯤꯁꯤ" ꯍꯥꯏꯗꯨꯅ ꯑꯅꯤ ꯑꯁꯦ ꯊꯧꯔꯥꯡ ꯑꯃ ꯁꯤꯟꯈ꯭ꯔꯦ꯫ ꯑꯁꯨꯝꯅ ꯂꯣꯏꯁꯤꯟꯗꯕ ꯆꯥꯛ ꯑꯗꯨ ꯅꯟꯗꯣꯅ ꯂꯣꯏꯁꯤꯜꯂꯤ, ꯑꯗꯨꯒ ꯑꯉꯥꯡ ꯑꯗꯨꯒ ꯃꯃꯥ ꯑꯗꯨꯒ ꯅꯨꯡꯉꯥꯏꯅ ꯄꯣꯊꯥꯍꯜꯂꯝꯃꯤ꯫ ꯅꯟꯗꯣ ꯃꯃꯥꯕꯨ ꯁꯪꯗꯨꯅ ꯃꯃꯥꯒꯤ ꯑꯀꯤꯕ ꯄꯥꯈꯠꯄ ꯀꯌꯥ ꯑꯗꯨꯕꯨ ꯊꯦꯝꯖꯤꯜꯂꯤ꯫ ꯃꯈꯥ ꯇꯥꯅꯁꯨ ꯅꯨꯃꯤꯗꯥꯡꯗ ꯀꯔꯤꯒꯨꯝꯕ ꯈꯔ ꯇꯧꯔꯛꯄ ꯌꯥꯏ ꯍꯥꯏꯗꯨꯅ ꯆꯤꯡꯅꯕꯗꯒꯤ ꯅꯟꯗꯣꯅ ꯃꯃꯥ ꯑꯗꯨ ꯁꯪꯕꯅꯤ, ꯑꯉꯥꯡ ꯑꯗꯨꯕꯨ ꯁꯪꯕꯅꯤ꯫ ꯃꯥꯅ ꯏꯃꯨꯡꯗ ꯁꯪꯂꯤꯉꯩ ꯅꯅꯥꯎ ꯃꯤꯠꯂꯪꯅ ꯀꯣꯏꯄꯥꯏ ꯄꯥꯏꯗꯨꯅ ꯇꯧꯔꯤꯕ ꯁꯤꯜꯂꯤꯕ ꯊꯧꯔꯥꯡ ꯑꯁꯦ ꯀꯗꯥꯏꯗꯒꯤ ꯂꯥꯛꯄꯅꯣ, ꯀꯔꯤ ꯀꯔꯝ ꯇꯧꯔꯛꯄꯅꯣ ꯍꯥꯏꯕꯁꯦ ꯃꯥꯅ ꯌꯦꯡꯕ ꯍꯧꯔꯕꯅꯤ꯫ ꯃꯍꯥꯛꯅ ꯃꯃꯤꯠ ꯑꯁꯤ ꯏꯔꯪ ꯂꯪꯅ ꯐꯥꯛ ꯐꯥꯛꯇꯨꯅ ꯊꯤꯕ ꯍꯧꯔꯕꯅꯤ꯫ ꯅꯨꯃꯤꯠꯁꯤꯒꯤ ꯅꯨꯃꯤꯗꯥꯡꯒꯤ ꯃꯇꯝ ꯑꯊꯦꯡꯕ꯫ ꯅꯟꯗꯣꯅ ꯃꯃꯥ ꯑꯗꯨꯕꯨ ꯁꯪꯂꯒ ꯂꯩꯔꯤꯉꯩ ꯅꯅꯥꯎ ꯃꯤꯠꯂꯪꯅ ꯑꯀꯣꯏꯕꯁꯤꯗ ꯀꯣꯏꯄꯥꯏ ꯄꯥꯏꯗꯨꯅ ꯑꯇꯣꯞꯄ ꯁꯥꯔꯣꯏꯁꯤꯡ ꯂꯥꯛꯄ꯭ꯔꯥ, ꯀꯔꯤ ꯀꯔꯝ ꯇꯧꯔꯛꯄꯅꯣ ꯍꯥꯏꯗꯨꯅ ꯌꯦꯡꯂꯤꯉꯩ ꯃꯇꯝ ꯑꯁꯤꯗꯁꯨ ꯌꯥꯝꯅ ꯇꯝꯊꯤꯔꯕ, ꯁꯥꯊꯤꯔꯕ ꯇꯝꯅꯕꯒꯤ ꯃꯑꯣꯡ ꯃꯇꯧ ꯀꯌꯥ ꯑꯃ ꯑꯗꯨꯃꯛ ꯊꯣꯛꯂꯛꯈꯤꯗꯕ ꯅꯠꯇꯦ, ꯊꯣꯛꯂꯛꯏ꯫ ꯑꯃꯨꯛꯅ ꯑꯍꯜ ꯁꯥꯗꯨꯅ ꯀꯧꯔꯛꯄ, ꯑꯃꯨꯛꯅ ꯑꯃꯨꯛ ꯑꯉꯥꯡꯒꯤ ꯈꯣꯟꯖꯦꯜꯗ ꯀꯞꯄꯒꯤ ꯈꯣꯟꯖꯦꯜ ꯀꯌꯥ ꯑꯁꯤ ꯇꯥꯍꯜꯂꯛꯏ꯫ ꯅꯅꯥꯎ ꯁꯨꯃꯤꯂꯥ ꯇꯨꯝꯗ꯭ꯔꯤ꯫ ꯈꯣꯟꯖꯦꯜꯗꯣ ꯇꯥꯕ ꯃꯇꯝ ꯑꯁꯤꯗ ꯑꯀꯤꯕ ꯈꯣꯟꯖꯦꯜ ꯑꯣꯏꯕꯅꯤꯅ ꯅꯅꯥꯎ ꯁꯨꯃꯤꯂꯥ ꯑꯁꯤ ꯀꯞꯂꯛꯏ꯫ ꯀꯞꯄ ꯃꯇꯝ ꯑꯁꯤꯗ ꯅꯟꯗꯣꯅ ꯊꯦꯝꯃꯤ꯫ ꯅꯟꯗꯣꯅ ꯅꯅꯥꯎ ꯃꯤꯠꯂꯪꯗ "ꯃꯁꯤ ꯐꯥꯎ, ꯃꯁꯤ ꯌꯦꯡꯉꯨ" ꯍꯥꯏꯅ ꯊꯥꯗꯣꯛꯏ꯫ ꯅꯅꯥꯎ ꯃꯤꯠꯂꯪꯅ ꯊꯣꯛꯇꯨꯅ ꯌꯦꯡꯉꯤ, ꯁꯥꯔꯣꯏꯁꯤꯡ ꯑꯗꯨ ꯀꯣꯏꯇꯥꯟ ꯇꯥꯜꯂꯤ꯫ ꯑꯁꯣꯝꯗꯗꯤ ꯑꯃꯥꯏꯕ ꯂꯕꯩ ꯅꯨꯡꯉꯥꯏꯕꯅ ꯀꯩꯅꯣꯝꯃ ꯇꯧꯔꯕꯅꯤ꯫ ꯀꯔꯤ ꯃꯔꯝꯒꯤꯗꯃꯛ ꯅꯨꯡꯉꯥꯏꯔꯤꯕ? ꯅꯟꯗꯣꯒꯤ ꯂꯨꯔꯕ ꯂꯥꯏꯔꯤꯛꯁꯤꯡ ꯑꯗꯣ ꯃꯥꯅ ꯐꯪꯈꯤꯕ, ꯃꯥꯅ ꯄꯥꯏꯈꯤꯕꯁꯤꯅ ꯈꯨꯗꯤꯡꯃꯛꯁꯤꯡ ꯑꯁꯦ ꯈꯨꯠꯂꯥꯏ ꯑꯣꯏꯅ ꯃꯥꯅ ꯁꯥꯟꯅꯅꯤꯡꯕ ꯃꯑꯣꯡꯗ ꯁꯥꯟꯅꯕ ꯉꯝꯕꯁꯤꯗ ꯃꯥꯅ ꯅꯨꯡꯉꯥꯏꯗꯨꯅ ꯇꯧꯔꯤꯕꯅꯤ꯫ ꯑꯁꯨꯝꯅ ꯌꯨꯝꯁꯤꯒꯤ ꯑꯀꯣꯏꯕꯁꯤꯗ ꯀꯣꯏꯇꯝ ꯇꯝꯅꯍꯟꯕ, ꯀꯣꯏꯄꯥꯏ ꯄꯥꯏꯍꯟꯕ ꯀꯌꯥ ꯑꯃ ꯇꯧꯕꯁꯤꯗ ꯅꯅꯥꯎ ꯃꯤꯠꯂꯪꯅ ꯁꯥꯔꯣꯏꯁꯤꯡ ꯑꯗꯨ ꯐꯥꯅꯕ ꯀꯣꯏꯇꯥꯟ ꯇꯥꯟꯅꯕ ꯍꯣꯠꯅꯈꯤ꯫ ꯃꯃꯥꯡꯂꯣꯝꯗ ꯑꯃꯨꯛ ꯊꯣꯔꯛꯀꯅꯤ, ꯃꯅꯤꯡꯂꯣꯝꯗ ꯑꯃꯨꯛ ꯂꯥꯛꯀꯅꯤ, ꯌꯦꯅꯈꯥ ꯂꯨꯈꯥꯗ ꯑꯃꯨꯛ ꯂꯥꯛꯀꯅꯤ꯫ ꯀꯔꯤꯒꯨꯝꯕꯗꯅ ꯌꯨꯝꯒꯤ ꯃꯃꯥꯡ ꯊꯣꯡ ꯑꯁꯦ ꯀꯟꯅ ꯀꯟꯅ ꯊꯤꯜꯂꯛꯀꯅꯤ, ꯃꯅꯤꯡ ꯊꯣꯡ ꯑꯃꯨꯛ ꯊꯤꯜꯂꯛꯀꯅꯤ, ꯅꯥꯀꯟ ꯅꯥꯀꯟꯗ ꯌꯨꯝꯒꯤ ꯅꯥꯀꯟꯗ ꯄꯥꯜꯂꯤꯕ ꯊꯣꯡꯅꯥꯎꯗꯁꯨ ꯑꯃꯨꯛ ꯊꯤꯜꯂꯛꯀꯅꯤ, ꯈꯣꯠꯂꯛꯀꯅꯤ꯫ ꯑꯉꯥꯡ ꯑꯁꯤꯅ ꯄꯪꯀꯞꯇ ꯀꯞꯄꯤ, ꯑꯗꯨꯒ ꯃꯃꯥ ꯑꯗꯨꯁꯨ ꯀꯤꯕꯅ, "ꯏꯃꯥꯒꯤ ꯏꯕꯨꯡꯉꯣ, ꯀꯔꯤ ꯃꯇꯧꯅꯣ ꯇꯧꯔꯤꯁꯤꯕꯣ? ꯀꯔꯤ ꯃꯇꯧꯅ ꯇꯧꯔꯤꯁꯤꯕꯣ ꯍꯥꯏꯗꯨꯅ ꯄꯪꯄꯥꯗ ꯄꯥꯈꯠꯈꯤꯕ ꯀꯌꯥ ꯑꯗꯨꯅ ꯀꯞꯏ꯫ ꯑꯁꯨꯝꯅ ꯅꯅꯥꯎ ꯃꯤꯠꯂꯪ ꯑꯁꯤꯅ ꯑꯁꯤꯒꯨꯝꯕ ꯃꯥ ꯂꯩꯅ ꯂꯩꯅ ꯇꯝꯅꯕ ꯌꯥꯝꯅ ꯀꯤꯍꯟꯕ ꯀꯌꯥ ꯑꯃ ꯇꯧꯔꯤꯕꯁꯦ ꯑꯩꯒꯤꯗꯤ ꯈꯪꯍꯜꯂꯒꯦ, ꯆꯞ ꯆꯥꯅ ꯃꯈꯣꯏꯕꯨ ꯄꯔꯥ ꯇꯝꯕꯤꯔꯒꯦ ꯍꯥꯏꯗꯨꯅ ꯅꯅꯥꯎ ꯃꯤꯠꯂꯪꯅ ꯃꯈꯣꯏ ꯃꯌꯥꯝ ꯑꯁꯦ ꯀꯣꯏꯇꯥꯟ ꯇꯥꯜꯂꯝꯃꯤ꯫ ꯃꯅꯤꯡꯒꯤ ꯀꯣꯕꯤ ꯃꯔꯛꯇꯁꯨ ꯃꯈꯣꯏꯅ ꯑꯁꯤꯒꯨꯝꯕ ꯇꯝꯅꯕ ꯁꯥꯊꯤꯕ ꯃꯑꯣꯡ ꯀꯌꯥ ꯑꯁꯦ ꯇꯧꯔꯛꯏ꯫ ꯃꯁꯤꯗꯁꯨ ꯅꯅꯥꯎ ꯃꯤꯠꯂꯪꯅ ꯃꯈꯣꯏꯁꯤꯡ ꯑꯁꯤ ꯇꯥꯟꯕ ꯃꯇꯝ ꯑꯁꯤꯗ ꯀꯣꯕꯤ ꯄꯥꯝꯕꯤꯁꯤꯡ ꯑꯃꯗꯤ ꯀꯣꯕꯤ ꯖꯨꯔꯤ ꯃꯔꯛꯇꯅ ꯊꯥꯔꯤꯕ ꯆꯨꯖꯥꯛ ꯄꯥꯝꯕꯤꯁꯤꯡ ꯑꯁꯦ ꯍꯦꯛꯇ ꯍꯥꯏꯗꯠꯄꯅꯤ꯫ ꯅꯅꯥꯎ ꯃꯤꯠꯂꯪꯅ ꯀꯣꯏꯇꯥꯟ ꯇꯥꯟꯕ ꯃꯈꯣꯏꯕꯨ ꯐꯥꯅꯅꯕ ꯋꯥꯔꯛꯅꯕ ꯍꯣꯠꯅꯕ ꯃꯇꯝ ꯑꯁꯤꯗ ꯌꯥꯝꯅ ꯋꯥꯔꯝꯃꯤ꯫ ꯑꯇꯣꯞꯄꯗꯗꯤ ꯅꯠꯇꯦ, ꯃꯈꯣꯏꯒꯤ ꯌꯨꯝ ꯑꯁꯤꯒꯤ ꯑꯀꯣꯏꯕꯗ ꯍꯧꯔꯤꯕ ꯎ ꯋꯥ ꯄꯥꯝꯕꯤꯁꯤꯡ ꯑꯁꯤꯁꯨ ꯃꯊꯣꯡ ꯃꯔꯝ ꯈꯪꯗꯅ ꯅꯨꯡꯁꯤꯠ ꯑꯁꯦ ꯄꯪꯁꯤꯠꯇ ꯁꯤꯠꯂꯛꯏ꯫ ꯁꯤꯠꯂꯤꯕ ꯅꯨꯡꯁꯤꯠ ꯑꯁꯤꯁꯨ ꯑꯀꯤꯕ ꯐꯪꯂꯕ ꯃꯑꯣꯡꯒꯤ ꯅꯨꯡꯁꯤꯠꯅꯤ꯫ ꯍꯧꯖꯤꯛ ꯅꯟꯗꯣꯒꯤ ꯌꯨꯝꯒꯤ ꯑꯀꯣꯏꯕꯁꯦ ꯌꯥꯝꯅ ꯁꯥꯊꯤꯅ ꯇꯝꯅꯕ, ꯌꯥꯝꯅ ꯁꯥꯊꯤꯅ ꯀꯤꯍꯟꯕ ꯍꯥꯏꯕꯗꯨ ꯑꯣꯏꯔꯕꯅꯤ꯫ ꯑꯉꯥꯡ ꯑꯁꯤꯕꯨ ꯆꯦꯠꯅ ꯀꯣꯟꯗꯨꯅ ꯅꯟꯗꯣꯒꯤ ꯃꯃꯥ ꯑꯁꯤꯅ ꯀꯞꯂꯤ꯫ ꯅꯟꯗꯣꯅꯁꯨ ꯃꯃꯥꯒꯤ ꯑꯀꯤꯕ ꯑꯗꯨꯒ ꯄꯤꯛꯂꯤꯕ ꯑꯉꯥꯡ ꯑꯗꯨꯒꯤ ꯑꯀꯤꯕ ꯀꯌꯥ ꯑꯁꯤꯕꯨ ꯊꯦꯝꯖꯤꯜꯂꯤ꯫ ꯅꯅꯥꯎ ꯃꯤꯠꯂꯪꯅ ꯃꯈꯣꯏꯁꯤꯡ ꯑꯗꯨꯕꯨ ꯂꯥꯛꯊꯅꯕ, ꯃꯈꯣꯏꯁꯤꯡ ꯑꯗꯨꯕꯨ ꯐꯥꯖꯤꯟꯅꯕ ꯌꯥꯝꯅ ꯀꯟꯅ ꯍꯣꯠꯅꯕꯁꯤ ꯉꯝꯗ꯭ꯔꯦ꯫ ꯑꯀꯣꯏꯕꯁꯤꯗ ꯁꯨꯔꯨ ꯁꯨꯔꯨ ꯅꯩꯁꯤꯟꯗꯨꯅ ꯀꯣꯏꯄꯥꯏ ꯄꯥꯏꯗꯨꯅ ꯍꯣꯠꯅꯔꯛꯄ ꯀꯌꯥ ꯑꯁꯤ ꯅꯅꯥꯎ ꯃꯤꯠꯂꯪꯁꯦ ꯌꯥꯝꯅ ꯋꯥꯔꯦ꯫ ꯀꯣꯟꯅꯊꯪꯗ ꯑꯀꯣꯏꯕꯁꯤꯗ ꯁꯨꯝ ꯇꯝꯅꯔꯝꯕꯗꯒꯤ ꯃꯈꯣꯏꯁꯦ ꯇꯞꯅ ꯇꯞꯅ ꯁꯨꯝ ꯂꯥꯞꯊꯣꯛꯈꯤ, ꯁꯨꯝ ꯂꯥꯞꯊꯣꯛꯈꯤ, ꯁꯨꯝ ꯂꯥꯞꯊꯣꯛꯈꯤ꯫ ꯅꯅꯥꯎ ꯃꯤꯠꯂꯪ ꯑꯁꯤ ꯄꯨꯅꯅꯕ, ꯃꯥꯕꯨ ꯍꯣꯏꯗꯣꯛꯄ ꯌꯥꯅꯅꯕ ꯇꯧꯔꯤꯕꯅꯤ꯫ ꯀꯣꯟꯅꯊꯪꯗꯗꯤ ꯅꯅꯥꯎ ꯃꯤꯠꯂꯪ ꯑꯁꯦ ꯑꯀꯣꯏꯕꯁꯤꯗ ꯀꯣꯏꯇꯥꯟ ꯇꯥꯜꯂꯝꯕꯗꯒꯤ ꯃꯍꯥꯛꯁꯨ ꯑꯗꯨꯃꯛ ꯄꯥꯏꯈ꯭ꯔꯦ, ꯃꯍꯥꯛ ꯑꯗꯨꯃꯛ ꯆꯠꯈ꯭ꯔꯦ꯫ ꯌꯨꯝꯒꯤ ꯑꯀꯣꯏꯕꯗ ꯇꯝꯅꯕ ꯑꯀꯤꯕ ꯀꯌꯥ ꯑꯃ ꯇꯧꯔꯝꯕꯗꯨꯁꯨ ꯉꯥꯏꯍꯥꯛꯇꯪꯒꯤ ꯃꯇꯨꯡꯗꯗꯤ ꯇꯨꯃꯤꯟ ꯂꯩꯈ꯭ꯔꯦ, ꯏꯆꯤꯛ ꯆꯤꯛꯈ꯭ꯔꯦ꯫ ꯐꯅ ꯀꯨꯏꯅ ꯆꯦꯛ ꯃꯣꯛ ꯗꯨꯡꯗꯥꯡ ꯂꯥꯎꯕ ꯀꯔꯤꯃꯠꯇ ꯇꯧꯈꯤꯗ꯭ꯔꯦ꯫ ꯅꯟꯗꯣꯅ ꯃꯃꯥ ꯑꯃꯗꯤ ꯑꯉꯥꯡꯗꯨꯗ ꯍꯥꯏꯔꯦ, "ꯀꯔꯤꯃꯠꯇ ꯇꯧꯔꯣꯏꯁꯦ, ꯄꯣꯊꯥꯎꯁꯦ, ꯄꯣꯊꯥꯎꯁꯦ, ꯑꯩ ꯂꯩꯔꯤꯁꯤꯗꯤ, ꯑꯩ ꯌꯦꯡꯒꯦ, ꯑꯩ ꯌꯦꯡꯒꯦ" ꯍꯥꯏꯗꯨꯅ ꯃꯥꯅ ꯊꯣꯛꯀꯦ ꯇꯧꯏ꯫ ꯑꯗꯨꯕꯨ ꯃꯃꯥꯅ ꯈꯥꯝꯃꯤ, "ꯊꯣꯛꯀꯅꯨ, ꯊꯣꯛꯀꯅꯨ, ꯏꯃꯨꯡꯁꯤꯗꯒꯤ ꯂꯦꯡꯒꯅꯨ, ꯏꯃꯨꯡꯒꯤ ꯂꯥꯏꯅ ꯉꯥꯛꯄꯤꯒꯅꯤ, ꯏꯃꯨꯡꯗꯒꯤ ꯊꯣꯛꯀꯅꯨ" ꯍꯥꯏꯗꯨꯅ ꯍꯥꯏ꯫ ꯅꯟꯗꯣꯅ ꯊꯣꯛꯀꯦ ꯍꯥꯏꯔꯤꯁꯤꯅ ꯃꯤꯠꯂꯪ ꯑꯗꯨ ꯀꯧꯒꯦ ꯍꯥꯏꯗꯨꯅ ꯇꯧꯔꯤꯕꯅꯤ꯫ ꯃꯤꯠꯂꯪꯗꯨ ꯀꯗꯥꯏꯗ ꯂꯩꯕꯅꯣ, ꯀꯔꯤ ꯀꯔꯝ ꯇꯧꯕꯅꯣ ꯍꯪꯒꯦ ꯍꯥꯏꯗꯨꯅ ꯃꯥꯅ ꯍꯥꯏꯕꯅꯤ꯫ ꯑꯗꯨꯕꯨ ꯃꯃꯥꯅ ꯌꯥꯗꯕꯗꯒꯤ ꯉꯥꯏꯍꯥꯛꯇꯪꯁꯤ ꯊꯣꯛꯇ꯭ꯔꯦ꯫ ꯐꯅ ꯀꯨꯏꯅ ꯃꯃꯥ ꯑꯃꯗꯤ ꯑꯉꯥꯡ ꯑꯗꯨ ꯇꯨꯝꯊꯕꯁꯤ ꯃꯥꯅ ꯉꯥꯏꯔꯝꯃꯤ꯫ ꯄꯨꯡꯈꯥꯏ ꯄꯨꯡ ꯑꯃꯒꯤ ꯃꯇꯨꯡꯗꯗꯤ ꯃꯃꯥ ꯑꯃꯗꯤ ꯑꯉꯥꯡ ꯑꯁꯤ ꯑꯗꯨꯃꯛ ꯇꯨꯝꯊꯈ꯭ꯔꯦ꯫ ꯃꯈꯣꯏꯅ ꯇꯨꯝꯊꯈ꯭ꯔꯕ ꯃꯇꯨꯡꯗꯗꯤ ꯅꯟꯗꯣ ꯑꯁꯤ ꯊꯣꯛꯂꯛꯏ꯫ ꯃꯥꯡꯒꯣꯜꯗ ꯌꯦꯅꯈꯥꯗ "ꯅꯅꯥꯎ ꯃꯤꯠꯂꯪ, ꯅꯅꯥꯎ ꯃꯤꯠꯂꯪ" ꯍꯥꯏꯗꯨꯅ ꯃꯥꯅ ꯀꯣꯏꯀꯧ ꯀꯧꯏ꯫ ꯑꯗꯨꯕꯨ ꯈꯨꯝꯂꯛꯈꯤꯗ꯭ꯔꯦ, ꯇꯥꯈꯤꯗ꯭ꯔꯦ꯫ ꯇꯥꯗꯕꯗꯒꯤ ꯅꯟꯗꯣ ꯑꯁꯦ ꯌꯥꯝꯅ ꯉꯛꯏ꯫ "ꯑꯦ, ꯀꯗꯥꯏ ꯂꯩꯕꯅꯣꯅꯦ? ꯑꯩꯅ ꯀꯧꯕ ꯇꯥꯗ꯭ꯔꯤꯁꯤꯕꯣ? ꯀꯗꯥꯏ ꯂꯩꯕꯅꯣꯅꯦ?" ꯍꯥꯏꯗꯨꯅ ꯃꯍꯥꯛꯁꯦ ꯌꯥꯝꯅ ꯉꯛꯅ ꯀꯣꯏꯊꯤ ꯊꯤꯔꯝꯃꯤ꯫ ꯑꯗꯨꯕꯨ ꯅꯅꯥꯎ ꯃꯤꯠꯂꯪ ꯑꯁꯤ ꯁꯨꯡꯂꯥꯛ ꯂꯥꯛꯈꯤꯗ꯭ꯔꯦ꯫ ꯃꯥꯡꯒꯣꯜꯗ ꯐꯝꯗꯨꯅ ꯅꯅꯥꯎ ꯃꯤꯠꯂꯪ ꯑꯁꯤ ꯃꯥꯅ ꯂꯥꯛꯄ ꯉꯥꯏꯔꯝꯃꯤ꯫ ꯐꯅ ꯀꯨꯏꯅ ꯄꯨꯡ 1-2 ꯉꯥꯏꯔ ꯐꯥꯎꯕꯗ ꯅꯅꯥꯎ ꯃꯤꯠꯂꯪ ꯑꯁꯤ ꯃꯥꯒꯤ ꯃꯅꯥꯛꯇ ꯁꯨꯡꯂꯥꯛ ꯂꯥꯛꯈꯤꯗꯕꯅꯤ꯫ ꯅꯟꯗꯣꯁꯦ ꯃꯥꯡꯒꯣꯜꯁꯤꯗ ꯃꯥꯕꯨ ꯉꯥꯏꯅ ꯉꯥꯏꯅ ꯃꯥꯕꯨ ꯁꯣꯟꯅ ꯁꯣꯟꯅ ꯑꯗꯨꯃꯛ ꯎꯏꯊꯈ꯭ꯔꯕꯖꯥꯠꯅꯤ꯫ ꯅꯟꯗꯣꯅ ꯑꯃꯨꯛ ꯍꯟꯅ ꯃꯤꯀꯞ ꯊꯣꯔꯛꯄ ꯃꯇꯝꯗꯗꯤ ꯄꯨꯡ 1 ꯈꯔ ꯍꯦꯜꯂꯝꯂꯦ꯫ ꯄꯨꯡ 1 ꯈꯔ ꯍꯦꯜꯂꯝꯕ ꯃꯇꯝꯗꯗꯤ ꯃꯍꯥꯛꯅ ꯑꯃꯨꯛꯀꯁꯨ "ꯅꯅꯥꯎ ꯃꯤꯠꯂꯪ, ꯅꯅꯥꯎ ꯃꯤꯠꯂꯪ" ꯍꯥꯏꯗꯨꯅ ꯀꯣꯏꯀꯧ ꯀꯧꯏ꯫ ꯑꯗꯨꯕꯨ ꯃꯥꯒꯤ ꯃꯅꯥꯛꯇ ꯂꯥꯛꯄ, ꯃꯥꯒꯤ ꯃꯅꯥꯛꯇ ꯂꯩ ꯍꯥꯏꯕꯒꯤ ꯁꯥꯍꯨꯝ ꯅꯠꯇ꯭ꯔꯒ ꯃꯥꯒꯤ ꯈꯣꯟꯖꯦꯜ ꯑꯁꯤ ꯀꯔꯤꯃꯠꯇ ꯇꯥꯗꯕꯅꯤ꯫ ꯅꯟꯗꯣꯅ, "ꯀꯔꯤꯅꯣꯅꯦ? ꯏꯁ, ꯃꯇꯝꯅ ꯃꯇꯝ ꯊꯦꯡꯕꯅꯦ꯫ ꯀꯔꯤ ꯃꯇꯧꯅꯣ ꯇꯧꯔꯤꯁꯤꯕꯣ?" ꯍꯥꯏꯗꯨꯅ ꯅꯟꯗꯣꯁꯦ ꯃꯥꯅ ꯄꯥꯏꯔꯤꯕ ꯇꯣꯔꯆ ꯂꯥꯏꯠꯇꯨ ꯄꯤꯠ ꯄꯤꯠ ꯀꯥꯞꯇꯨꯅ ꯀꯣꯏꯊꯤ ꯊꯤꯕꯅꯤ, ꯀꯣꯏꯌꯦꯡ ꯌꯦꯡꯕꯅꯤ꯫ ꯑꯗꯨꯕꯨ ꯂꯩꯇ꯭ꯔꯦ꯫ ꯅꯟꯗꯣ ꯃꯊꯥ ꯌꯥꯝꯅ ꯁꯥꯔꯦ꯫ ꯃꯁꯤꯗꯒꯤ ꯑꯃꯨꯛꯁꯨ ꯅꯟꯗꯣꯁꯦ ꯃꯥꯡꯒꯣꯟ ꯗꯥꯔꯤꯗ ꯐꯝꯗꯨꯅ ꯎꯀꯣꯛ ꯇꯦꯟꯅ ꯃꯍꯥꯛꯁꯦ ꯉꯥꯊꯔꯒ ꯂꯩꯔꯝꯃꯤ꯫ "ꯏꯁ, ꯀꯔꯤ ꯁꯥꯊꯤꯕ ꯊꯧꯗꯣꯛ ꯊꯣꯛꯂꯕꯖꯥꯠꯅꯣꯅꯦ? ꯍꯧꯖꯤꯛ ꯐꯥꯎꯕ ꯂꯥꯛꯇ꯭ꯔꯤꯁꯤꯕꯣ? ꯀꯔꯤ ꯇꯧꯔꯕꯖꯥꯠꯅꯣꯅꯦ?" ꯍꯥꯏꯗꯨꯅ ꯃꯍꯥꯛꯁꯦ ꯅꯨꯡꯉꯥꯏꯇꯅ ꯂꯩꯔꯝꯃꯤ꯫ ꯑꯁꯨꯝꯅ ꯃꯥꯅ ꯅꯨꯡꯉꯥꯏꯇꯅ ꯋꯥꯈꯜ ꯈꯟꯗꯨꯅ ꯂꯩꯔꯤꯉꯩ ꯃꯇꯝ ꯑꯁꯤꯗꯗꯤ ꯌꯥꯝꯅ ꯅꯛꯅ ꯉꯁꯥꯏ ꯃꯈꯩ ꯅꯅꯥꯎ ꯃꯤꯠꯂꯪ ꯑꯁꯤ ꯃꯥꯒꯤ ꯃꯅꯥꯛꯇ ꯃꯥꯁꯨ ꯉꯥꯊꯗꯨꯅ ꯃꯃꯤꯠꯇ ꯃꯄꯤ ꯇꯥꯅ ꯂꯩꯔꯤꯕꯁꯦ ꯅꯟꯗꯣꯅ ꯎꯗꯕꯅꯤ, ꯈꯪꯗꯕꯅꯤ꯫ ꯑꯗꯨꯕꯨ ꯍꯟꯗꯛ ꯑꯃꯨꯛ ꯇꯣꯔꯆ ꯂꯥꯏꯠꯁꯤꯅ ꯃꯥꯒꯤ ꯃꯥꯡꯒꯣꯜꯂꯣꯝꯗ ꯁꯨꯝ ꯃꯥꯅ ꯄꯤꯠ ꯄꯤꯠ ꯀꯥꯞꯇꯨꯅ, "ꯅꯅꯥꯎ ꯃꯤꯠꯂꯪ, ꯅꯪ ꯑꯃꯨꯛꯇꯗꯤ ꯂꯥꯛꯑꯣ, ꯀꯩꯗꯧꯔꯒꯦ? ꯑꯃꯨꯛꯇꯗꯤ ꯂꯥꯛꯑꯣ, ꯀꯩꯗꯧꯔꯒꯦ?" ꯍꯥꯏꯗꯨꯅ ꯃꯥꯅ ꯄꯤꯠ ꯄꯤꯠ ꯀꯥꯞꯂꯛꯄ ꯃꯇꯝ ꯑꯁꯤꯗꯗꯤ ꯃꯥꯒꯤ ꯃꯅꯥꯛꯇ ꯌꯥꯝꯅ ꯅꯛꯅ ꯅꯅꯥꯎ ꯃꯤꯠꯂꯪ ꯑꯁꯤ ꯃꯃꯤꯠꯇ ꯃꯄꯤ ꯇꯥꯅ ꯅꯟꯗꯣꯗ ꯃꯨꯟꯅ ꯌꯦꯡꯂꯒ ꯂꯩꯔꯤꯕ ꯃꯑꯣꯡ ꯃꯇꯧ ꯑꯁꯦ ꯃꯥꯅ ꯎꯕꯅꯤ꯫ ꯅꯅꯥꯎ ꯃꯤꯠꯂꯪꯒꯤ ꯃꯇꯧ ꯑꯁꯦ ꯎꯕ ꯃꯇꯝ ꯑꯁꯤꯗ ꯅꯟꯗꯣ ꯑꯁꯦ ꯑꯍꯥꯟꯕꯗ ꯈꯪꯄ꯭ꯔꯦꯛ ꯈꯪꯉꯤ꯫ ꯃꯁꯤꯗꯒꯤ ꯀꯣꯟꯅꯊꯪꯗ ꯃꯤꯠꯂꯪꯅꯤ ꯍꯥꯏꯕ ꯈꯪꯕꯗꯒꯤ, "ꯑꯦ, ꯀꯔꯤꯅꯣ? ꯅꯪꯗꯤ ꯑꯩꯉꯣꯟꯗ ꯂꯛꯅꯔꯤꯕ꯭ꯔꯥ? ꯑꯩꯅ ꯉꯁꯥꯏ ꯃꯈꯩ ꯅꯪꯕꯨ ꯀꯣꯏꯊꯤ ꯊꯤꯔꯤ, ꯀꯣꯏꯋꯥ ꯋꯥꯗꯨꯅ ꯅꯪꯕꯨ ꯀꯧꯔꯤ꯫ ꯑꯗꯨꯒ ꯅꯪꯅ ꯀꯔꯤꯃꯠꯇ ꯇꯥꯛꯇꯕ ꯃꯈꯩ ꯑꯁꯤꯒꯤ ꯃꯅꯥꯛ ꯑꯁꯤ ꯂꯩꯔꯝꯂꯤꯕꯅꯤꯅꯦ꯫ ꯍꯥꯏꯌꯨ, ꯃꯈꯣꯏꯁꯤꯡꯗꯣ ꯀꯅꯥꯒꯤ ꯈꯨꯖꯤꯟ ꯊꯧꯔꯥꯡꯅꯣ? ꯀꯗꯣꯝꯗꯒꯤ ꯂꯥꯛꯄ ꯐꯠꯇꯕ ꯁꯔꯣꯏꯁꯤꯡꯅꯣ?" ꯋꯥꯍꯪꯗꯣ ꯍꯪꯂ ꯐꯥꯎꯕꯗ ꯅꯅꯥꯎ ꯃꯤꯠꯂꯪ ꯀꯔꯤꯃꯠꯇ ꯈꯨꯝꯗꯦ꯫ ꯃꯥꯒꯤ ꯃꯃꯤꯠ ꯑꯔꯪꯕꯗꯨꯗꯒꯤ ꯃꯄꯤ ꯑꯁꯦ ꯂꯦꯞꯄ ꯂꯩꯇꯅ ꯇꯥꯔꯛꯏ꯫ ꯅꯟꯗꯣꯁꯨ ꯑꯍꯥꯟꯕꯗ ꯊꯣꯏꯅ ꯍꯦꯟꯅ ꯈꯜꯂꯨꯗꯕꯅꯤ, ꯑꯗꯨꯕꯨ ꯃꯨꯟꯅ ꯌꯦꯡꯁꯤꯜꯂꯨꯕ ꯃꯇꯝ ꯑꯁꯤꯗ ꯃꯥꯒꯤ ꯃꯤꯠꯇꯒꯤ ꯆꯦꯟꯊꯔꯤꯕ ꯄꯤꯔꯥꯡ ꯑꯗꯨ ꯎꯕꯗꯗꯤ ꯅꯟꯗꯣꯅ, "ꯑꯦ, ꯅꯅꯥꯎ ꯃꯤꯠꯂꯪ, ꯀꯔꯤꯅꯣ? ꯉꯁꯤꯗꯤ ꯑꯃꯨꯛꯇ ꯎꯗꯕ ꯃꯑꯣꯡ ꯃꯇꯧ ꯑꯃ ꯑꯩꯅ ꯎꯔꯤꯁꯤꯕꯣ? ꯀꯔꯤꯒꯤ ꯄꯤꯔꯥꯡꯅꯣ? ꯍꯥꯏꯌꯨ, ꯅꯪꯒꯤ ꯃꯤꯠꯂꯨꯗꯒꯤ ꯄꯤꯔꯥꯡ ꯇꯥꯔꯤꯕꯁꯤ ꯀꯔꯤꯒꯤꯅꯣ? ꯅꯅꯥꯎ ꯃꯤꯠꯂꯪ, ꯑꯃꯨꯛꯇ ꯍꯥꯏꯌꯨ, ꯑꯃꯨꯛꯇ ꯍꯥꯏꯌꯨ" ꯍꯥꯏꯗꯨꯅ ꯃꯥꯅ ꯍꯥꯏꯕꯅꯤ꯫ ꯑꯗꯨꯕꯨ ꯃꯤꯠꯂꯪ ꯀꯔꯤꯃꯠꯇ ꯈꯨꯝꯈꯤꯗ꯭ꯔꯦ꯫ ꯃꯈꯨꯠꯁꯨ ꯌꯥꯎꯗꯕ ꯖꯤꯕꯅꯤ꯫ ꯃꯍꯥꯛꯀꯤ ꯅꯨꯡꯉꯥꯏꯇꯕ ꯃꯥꯏꯊꯣꯡ ꯑꯁꯤꯅ ꯃꯃꯤꯠꯇ ꯃꯄꯤ ꯇꯥꯅ ꯇꯥꯅ ꯅꯟꯗꯣꯗ ꯌꯦꯡꯂꯤ꯫ ꯑꯗꯨꯒ ꯉꯥꯏꯍꯥꯛꯇꯪꯒꯤ ꯃꯇꯨꯡꯗꯗꯤ ꯃꯍꯥꯛꯁꯦ ꯃꯀꯣꯛ ꯑꯁꯤ ꯅꯣꯟꯊꯗꯨꯅ ꯅꯟꯗꯣꯗ ꯉꯥꯊꯗꯨꯅ ꯇꯥꯏꯕꯪ ꯃꯤ ꯑꯃꯅ ꯀꯞꯄꯒꯤ ꯃꯑꯣꯡꯗꯧꯅ ꯃꯍꯥꯛꯁꯦ ꯑꯗꯨꯃꯛ ꯀꯞꯂꯒ ꯂꯩꯈꯤꯔꯝꯃꯤ꯫ ꯅꯟꯗꯣꯅ ꯃꯥꯕꯨ "ꯃꯔꯝ ꯑꯗꯨ ꯍꯥꯏꯌꯨ, ꯃꯔꯝ ꯑꯗꯨ ꯍꯥꯏꯌꯨ, ꯀꯔꯤꯒꯤꯗꯃꯛ ꯀꯞꯂꯤꯕꯅꯣ?" ꯍꯥꯏꯗꯨꯅ ꯍꯥꯏꯔ ꯐꯥꯎꯕꯗ ꯃꯤꯠꯂꯪ ꯑꯁꯦ ꯑꯗꯨꯃꯛ ꯄꯦꯟꯗꯕ ꯆꯥꯛꯄ ꯀꯌꯥ ꯑꯁꯤꯅ ꯑꯗꯨꯃꯛ ꯀꯞꯂꯒ ꯂꯩꯈꯤꯕꯅꯤ꯫ ꯋꯥꯔꯤ ꯑꯁꯤꯒꯤ ꯃꯈꯥ ꯉꯥꯏꯕꯤꯌꯨ, ꯀꯔꯤ ꯊꯣꯛꯀꯗꯧꯔꯤ? ꯃꯤꯠꯂꯪꯅ ꯀꯔꯤ ꯃꯔꯝꯒꯤꯗꯃꯛ ꯀꯞꯂꯤꯕꯅꯣ? ꯃꯌꯥꯝꯅ ꯋꯥꯈꯜꯗ ꯐꯥꯎꯕꯤꯕꯁꯤꯡ ꯀꯃꯦꯟꯗ ꯍꯥꯏꯕꯤꯔꯁꯨ ꯌꯥꯒꯅꯤ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫